ꯉꯁꯤ ꯄꯥꯡꯒꯜꯁꯤꯡꯕꯨ ꯌꯦꯛꯅꯕ ꯁꯦꯝꯁꯦ ꯍꯥꯏꯕꯒꯤ ꯃꯤꯠꯌꯦꯡꯗ ꯄꯥꯡꯒꯜꯗ ꯄꯣꯠ ꯂꯩꯕ ꯌꯥꯔꯣꯏ, ꯄꯥꯡꯒꯜꯒ ꯁꯝꯅꯒꯅꯨ, ꯄꯥꯡꯒꯜꯒ ꯆꯥꯔꯨ ꯃꯧꯔꯨꯅꯕ ꯌꯥꯔꯣꯏ꯫ ꯅꯣ! ꯑꯗꯨꯒꯤ ꯕꯦꯁꯤꯁꯇꯨꯗ ꯑꯩꯈꯣꯏꯒꯤ ꯑꯄꯨꯟꯕꯒꯤ ꯁꯛꯇꯝ ꯁꯥꯒꯠꯄ ꯌꯥꯔꯣꯏ꯫ ꯑꯗꯨꯒ ꯅꯈꯣꯏꯒꯤ ꯑꯗꯨꯒꯤ ꯈꯣꯡꯊꯥꯡꯁꯤꯡ ꯑꯗꯣ ꯃꯩꯇꯩ ꯈꯨꯟꯅꯥꯏꯅ ꯌꯥꯗꯦ꯫ ꯑꯩꯈꯣꯏꯒꯤ ꯗꯤꯐꯦꯟꯗꯔ ꯑꯣꯐ ꯑꯥꯏꯗꯤꯌꯥ ꯑꯣꯐ ꯃꯅꯤꯄꯨꯔꯁꯤꯡꯅ ꯔꯤꯖꯦꯛ ꯇꯧꯏ꯫ ꯑꯩꯈꯣꯏ ꯅꯣꯏꯅ ꯃꯨꯛꯅꯁꯤ ꯈꯠꯅꯁꯤ ꯍꯥꯏꯔꯒ ꯑꯩꯈꯣꯏꯅ ꯏꯔꯝꯗꯝ ꯏꯔꯩꯄꯥꯛ ꯅꯨꯡꯁꯤꯕꯒꯤ ꯑꯩꯈꯣꯏꯅ ꯆꯦꯜꯂꯤꯕ ꯑꯩꯈꯣꯏꯒꯤ ꯏꯆꯦꯜ, ꯑꯩꯈꯣꯏꯅ ꯏꯔꯩꯄꯥꯛꯀꯤꯗꯃꯛꯇ ꯂꯦꯞꯄꯤꯕ ꯑꯩꯈꯣꯏꯒꯤ ꯐꯤꯔꯦꯞ ꯑꯩꯈꯣꯏꯅ ꯀꯩꯗꯧꯅꯨꯡꯗ ꯍꯟꯗꯣꯛꯑꯣꯏ꯫ ꯑꯥꯏꯗꯦꯟꯇꯤꯇꯤꯒꯤ ꯀꯣꯏꯁꯟ ꯇꯧꯔꯤ, ꯏꯟꯗꯤꯖꯤꯅꯁ ꯅꯦꯇꯤꯚ ꯄꯤꯄꯜꯒꯤ ꯀꯣꯏꯁꯟ ꯇꯧꯔꯤ꯫ ꯑꯩ ꯑꯝꯇ ꯍꯥꯏꯖꯒꯦꯅꯦ, ꯃꯗꯨꯒꯤ ꯄꯥꯎꯈꯨꯝ ꯄꯤꯕꯒꯤ ꯇꯥꯡꯀꯛꯇꯨꯗꯤ ꯉꯁꯤ ꯂꯧꯖꯔꯣꯏꯒꯦ꯫ ꯑꯩ ꯑꯃꯨꯛꯇꯪ ꯍꯥꯏꯖꯒꯦ, ꯑꯣꯖꯥ ꯁꯅꯥꯖꯥꯎꯕ ꯅꯥꯎꯔꯤꯌꯥꯅ ꯏꯔꯝꯕ ꯃꯅꯤꯄꯨꯔ ꯄꯥꯁ ꯑꯦꯟ ꯄ꯭ꯔꯖꯦꯟꯠꯒꯤ ꯚꯣꯂꯨꯝ 4ꯗꯨꯗ ꯄꯥꯉꯜꯁꯤꯡꯒꯤ ꯄꯨꯋꯥꯔꯤꯗꯤ ꯃꯣꯏꯔꯥꯡ ꯀꯪꯂꯩꯔꯣꯜꯗꯒꯤ ꯍꯧꯏꯅ꯫ ꯃꯣꯏꯔꯥꯡ ꯀꯪꯂꯩꯔꯣꯜꯗ ꯍꯨꯏꯔꯣꯏ ꯏꯁꯩ ꯁꯛꯈꯤꯕ ꯍꯨꯏꯔꯦꯝ, ꯉꯁꯤ ꯑꯩꯈꯣꯏ ꯄꯥꯉꯜꯁꯤꯡꯅ ꯈ꯭ꯋꯥꯏꯗꯒꯤ ꯂꯤꯕ ꯄꯥꯉꯜꯒꯤ ꯁꯥꯒꯩꯅꯤ ꯍꯥꯏꯔꯤꯕ, ꯉꯁꯤ ꯄꯥꯉꯜ ꯍꯨꯏꯔꯦꯝ ꯍꯥꯏꯗꯅ ꯂꯩꯔꯤꯕ ꯏꯃꯨꯡ ꯃꯌꯥꯝꯁꯦ ꯃꯈꯣꯏꯁꯤ ꯏꯟꯗꯤꯖꯤꯅꯁꯅꯤ ꯅꯠꯇ꯭ꯔꯒ ꯅꯠꯇꯦ ꯍꯥꯏꯕꯁꯤꯗ ꯀꯔꯝꯕ ꯐꯤꯔꯦꯞꯅꯣ ꯂꯧꯕꯤꯒꯗꯧꯔꯤꯕꯁꯤ? ꯉꯁꯤ ꯕꯪꯒ꯭ꯂꯥꯗꯦꯁꯇ ꯈ꯭ꯋꯥꯏꯗꯒꯤ ꯆꯥꯎꯕ ꯑꯅꯤꯁꯨꯕ ꯁꯥꯒꯩ ꯑꯣꯏꯅ ꯂꯩꯔꯤꯕ ꯌꯨꯝꯈꯥꯝꯒꯤ ꯄꯥꯉꯜꯁꯤꯡ ꯑꯁꯤ ꯀꯔꯝꯕ ꯄꯥꯉꯜꯅꯤ ꯍꯥꯏꯗꯅ ꯑꯩꯈꯣꯏꯅ ꯂꯧꯕꯤꯒꯗꯧꯔꯤꯕ? ꯑꯩꯅ ꯄꯟꯖꯅꯤꯡꯕꯁꯤ, ꯍꯧꯖꯤꯛ ꯍꯧꯖꯤꯛ ꯂꯩꯔꯤꯕ ꯃꯤꯔꯣꯜꯁꯤꯡꯅ ꯑꯩꯈꯣꯏ ꯃꯅꯤꯄꯨꯔ ꯍꯥꯏꯕꯁꯤ ꯀꯃꯥꯏꯅ ꯗꯤꯐꯥꯏꯟ ꯇꯧꯒꯅꯤ? ꯑꯥꯏꯗꯤꯌꯥ ꯑꯣꯐ ꯃꯅꯤꯄꯨꯔ ꯍꯥꯏꯕꯁꯤꯗ ꯀꯔꯝ ꯀꯔꯝꯕ ꯀꯝꯄꯣꯅꯦꯟꯠꯁꯤꯡ ꯌꯥꯎꯔꯤ? ꯃꯁꯤ ꯃꯌꯥꯝꯁꯦ ꯑꯩꯈꯣꯏ ꯔꯤꯏꯃꯥꯖꯤꯟ ꯇꯧꯁꯤ꯫ ꯍꯥꯏꯔꯤꯕ ꯄ꯭ꯂꯦꯠꯐꯣꯔꯝꯁꯤꯗ ꯀꯕꯨꯏꯗꯒꯤ, ꯇꯥꯡꯈꯨꯜꯗꯒꯤ, ꯃꯩꯇꯩꯗꯒꯤ ꯍꯥꯏꯔꯤꯕ ꯍꯤꯡꯃꯤꯟꯅꯔꯤꯕ ꯐꯨꯔꯨꯞ ꯃꯌꯥꯝꯁꯤꯗꯒꯤ ꯃꯁꯛ ꯅꯥꯏꯕ ꯃꯤꯑꯣꯏ ꯃꯌꯥꯝꯁꯤ ꯂꯥꯛꯄꯤꯔꯀꯥꯟꯗ ꯉꯁꯤ ꯑꯩꯈꯣꯏꯒꯤ ꯑꯥꯏꯗꯤꯌꯥ ꯑꯣꯐ ꯃꯅꯤꯄꯨꯔ ꯍꯥꯏꯕ ꯑꯃ ꯂꯩ꯫ ꯃꯁꯤꯒꯤ ꯃꯅꯨꯡꯗ ꯃꯅꯤꯄꯨꯔꯤ ꯀꯅꯥ ꯑꯣꯏꯒꯅꯤ? ꯃꯁꯤꯒꯤ ꯃꯅꯨꯡꯗ ꯃꯅꯤꯄꯨꯔꯒꯤ ꯂꯝ ꯍꯥꯏꯕꯁꯤꯅ ꯀꯗꯥꯏꯕꯨ ꯀꯧꯏ? ꯃꯅꯤꯄꯨꯔꯒꯤ ꯂꯦꯟ ꯑꯃꯗꯤ ꯄꯤꯄꯜ ꯀꯗꯥꯏꯕꯨ ꯀꯧꯕꯒꯦ? ꯃꯁꯤ ꯑꯩꯈꯣꯏꯒꯤ ꯍꯤꯁꯇꯣꯔꯤꯀꯦꯜ ꯔꯤꯌꯦꯂꯤꯇꯤꯅ ꯀꯃꯥꯏꯅ ꯗꯤꯐꯥꯏꯟ ꯇꯧꯏ? ꯑꯗꯨꯒ ꯃꯅꯤꯄꯨꯔꯒꯤ ꯀꯂꯦꯛꯇꯤꯚ ꯏꯟꯇꯔꯦꯁ ꯍꯥꯏꯕꯁꯤꯅ ꯀꯔꯤꯅꯣ? ꯃꯅꯤꯄꯨꯔꯒꯤ ꯀꯂꯦꯛꯇꯤꯚ ꯐ꯭ꯌꯨꯆꯔ ꯍꯥꯏꯕꯁꯤꯅ ꯀꯔꯤꯅꯣ ꯍꯥꯏꯕꯗꯨꯗ ꯃꯤꯠꯌꯦꯡ ꯊꯝꯃꯒ ꯋꯥ ꯉꯥꯡꯕꯤꯅꯕꯒꯤ ꯄ꯭ꯂꯦꯠꯐꯣꯔꯝ ꯑꯃꯈꯛ ꯁꯤꯟꯖꯕꯒꯤ ꯇꯥꯡꯀꯛꯇꯨꯅꯤ꯫ ꯌꯥꯝꯅ ꯇꯅꯤꯛꯄ, ꯑꯗꯨꯒ ꯑꯩꯅ ꯉꯁꯥꯏ ꯄꯟꯖꯕꯗꯣ, ꯌꯥꯝꯅ ꯍꯥꯏꯐꯝ ꯈꯪꯗꯕ, ꯀꯔꯤꯒꯨꯝꯕ ꯑꯃꯠꯇꯁꯨ ꯇꯧꯕ ꯉꯝꯗꯕ, ꯀꯔꯤꯒꯨꯝꯕ ꯑꯃꯠꯇꯁꯨ ꯍꯥꯏꯕ ꯉꯝꯗꯕ, ꯀꯔꯤꯒꯨꯝꯕ ꯑꯃꯠꯇꯁꯨ ꯊꯤꯡꯕ ꯉꯝꯗꯕ, ꯀꯅꯥ ꯀꯅꯥꯒꯨꯝꯕꯅ ꯃꯅꯤꯄꯨꯔ ꯍꯥꯏꯕꯁꯤ ꯃꯥꯒꯤ ꯈꯨꯗꯣꯝꯕꯤꯗ ꯎꯪꯕ ꯌꯥꯕ, ꯃꯥꯒꯤ ꯈꯨꯕꯥꯛꯅꯨꯡꯗ ꯄꯥꯏꯕ ꯌꯥꯕ ꯄꯣꯠꯁꯛ ꯑꯃ ꯑꯣꯏꯅ ꯁꯤꯖꯤꯟꯅꯔꯛꯄ, ꯃꯗꯨꯅ ꯑꯄꯨꯟꯕ ꯃꯅꯤꯄꯨꯔꯒꯤ ꯑꯣꯏꯕ ꯍꯤꯁꯇꯣꯔꯤꯀꯦꯜ ꯔꯤꯌꯦꯂꯤꯇꯤ ꯑꯃ, ꯆꯍꯤ ꯆꯥ ꯀꯌꯥ ꯄꯨꯟꯅ ꯍꯤꯡꯃꯤꯟꯅꯔꯛꯄꯒꯤ, ꯄꯨꯟꯅ ꯂꯥꯟꯗꯦꯡꯃꯤꯟꯅꯔꯛꯄꯒꯤ, ꯄꯨꯟꯅ ꯏ ꯇꯥꯔꯛꯄꯒꯤ, ꯄꯨꯟꯅ ꯊꯋꯥꯏ ꯀꯠꯂꯛꯄꯒꯤ, ꯄꯨꯟꯅ ꯃꯅꯤꯄꯨꯔ ꯅꯤꯡꯇꯝꯕ ꯉꯥꯛꯂꯛꯄꯒꯤ, ꯄꯨꯟꯅ ꯃꯅꯤꯄꯨꯔꯒꯤ ꯉꯝꯈꯩ ꯉꯥꯛꯂꯛꯄꯒꯤ ꯃꯗꯨꯒꯤ ꯄꯨꯋꯥꯔꯤꯗꯨ ꯅꯥꯊꯩꯔꯝꯃꯒ ꯃꯥꯒꯤ ꯃꯥꯒꯤ ꯀꯥꯡꯂꯨꯞ ꯐꯨꯔꯨꯞꯇ ꯌꯨꯝꯐꯝ ꯑꯣꯏꯕ ꯏꯊꯅꯣꯁꯦꯟꯇ꯭ꯔꯤꯛ ꯅꯦꯁꯅꯦꯂꯤꯖꯝ ꯃꯌꯥꯝꯁꯦ ꯁꯥꯒꯠꯂꯛꯑꯀꯥꯟꯗ ꯄꯨꯟꯕꯒꯤ ꯆꯠꯅꯕꯤ ꯑꯃꯈꯛ ꯂꯥꯛꯏ꯫ ꯀꯔꯝꯕ ꯃꯈꯜꯒꯤ ꯄꯨꯟꯕ? ꯅꯥꯒꯥꯒꯤ ꯃꯥꯌꯣꯛꯇ ꯄꯥꯉꯜ ꯑꯃꯗꯤ ꯃꯩꯇꯩ ꯄꯨꯟꯕ, ꯅꯥꯒꯥꯒꯤ ꯃꯥꯌꯣꯛꯇ ꯀꯨꯀꯤ ꯑꯃꯗꯤ ꯃꯩꯇꯩ ꯄꯨꯟꯕ, ꯃꯩꯇꯩꯒꯤ ꯃꯥꯌꯣꯛꯇ ꯄꯥꯉꯜ ꯑꯃꯗꯤ ꯅꯥꯒꯥ ꯀꯨꯀꯤ ꯄꯨꯟꯕ, united at a cost of one community꯫ ꯍꯤꯡꯃꯤꯟꯅꯔꯤꯕ ꯏꯆꯤꯟ ꯏꯅꯥꯎ ꯑꯣꯏꯕ ꯐꯨꯔꯨꯞꯁꯤꯡꯒꯤ ꯃꯅꯨꯡꯗ ꯈꯥꯏꯕꯨꯡ ꯈꯥꯏꯕꯨꯡ ꯇꯥꯟꯅꯕꯒꯤ ꯂꯤꯆꯠꯇ ꯄꯨꯟꯕꯒꯤ ꯆꯠꯅꯕꯤ ꯑꯃꯈꯛ ꯑꯩꯈꯣꯏꯒꯤ ꯉꯁꯤ ꯃꯅꯤꯄꯨꯔ ꯈꯨꯟꯅꯥꯏꯗ ꯂꯥꯛꯏ꯫ ꯃꯁꯤꯅ ꯃꯅꯤꯄꯨꯔꯒꯤ ꯍꯤꯁꯇꯣꯔꯤꯀꯦꯜ ꯔꯤꯌꯦꯂꯤꯇꯤꯗ ꯑꯩꯈꯣꯏ ꯄꯨꯟꯅ ꯍꯤꯡꯃꯤꯟꯅꯔꯛꯄꯒꯤ, ꯄꯨꯟꯅ ꯀꯠꯊꯣꯛꯃꯤꯟꯅꯔꯛꯄꯒꯤ, ꯄꯨꯟꯅ ꯃꯇꯦꯡ ꯄꯥꯡꯉꯒ ꯂꯩꯔꯛꯄꯒꯤ ꯑꯩꯈꯣꯏꯒꯤ ꯍꯤꯁꯇꯣꯔꯤꯀꯦꯜ ꯔꯤꯌꯦꯂꯤꯇꯤꯗꯨꯕꯨ ꯏꯀꯥꯏ ꯈꯨꯝꯅꯕ ꯃꯠꯄ, ꯑꯩꯈꯣꯏꯒꯤ ꯄꯨꯋꯥꯔꯤꯗ ꯏꯟꯁꯜ ꯇꯧꯕ, ꯑꯩꯈꯣꯏꯒꯤ ꯏꯄꯥ ꯏꯄꯨꯁꯤꯡꯅ ꯉꯥꯛꯂꯝꯕ ꯉꯝꯈꯩꯒꯤ ꯄꯔꯤꯡ, ꯑꯩꯈꯣꯏꯒꯤ ꯏꯄꯥ ꯏꯄꯨꯁꯤꯡꯅ ꯄꯨꯔꯛꯑꯝꯕ ꯅꯨꯡꯁꯤꯅꯕꯒꯤ ꯂꯤꯄꯨꯟ ꯑꯗꯨꯗ ꯍ꯭ꯌꯨꯃꯤꯂꯦꯠ ꯇꯧꯕ ꯑꯗꯨꯒꯨꯝꯕ ꯈꯣꯡꯊꯥꯡꯁꯤꯡ ꯑꯩꯈꯣꯏꯒꯤ ꯏꯔꯛꯇꯒꯤ ꯐꯨꯔꯨꯞꯆꯥ ꯑꯣꯏꯕ ꯀꯌꯥꯅ ꯃꯁꯤꯒꯤ ꯈꯣꯡꯊꯥꯡꯁꯤꯡ ꯑꯁꯤ ꯇꯧꯔꯛꯄ ꯂꯦꯞꯇ꯭ꯔꯦ꯫ ꯃꯁꯤꯗ ꯑꯩꯈꯣꯏꯅ ꯀꯔꯝꯕ ꯌꯨꯝꯐꯝꯗ ꯑꯩꯈꯣꯏꯅ ꯑꯥꯏꯗꯤꯌꯥ ꯑꯣꯐ ꯃꯅꯤꯄꯨꯔ ꯍꯥꯏꯕꯁꯤꯗ ꯃꯅꯤꯄꯨꯔꯁꯦ ꯄꯨꯟꯒꯗꯒꯦ ꯍꯥꯏꯕ ꯃꯤꯠꯌꯦꯡꯁꯦ ꯑꯩꯈꯣꯏꯅ ꯑꯦꯀꯥꯗꯦꯃꯤꯛ ꯗꯤꯁꯀꯣꯔꯁꯁꯤꯡꯗꯒꯤ ꯑꯩꯈꯣꯏꯅ ꯃꯇꯦꯡ ꯂꯧꯔꯒ ꯑꯩꯈꯣꯏꯅ ꯌꯦꯡꯖꯕ ꯃꯇꯝꯗ, ꯃꯅꯤꯄꯨꯔꯤ ꯀꯅꯥꯅꯣ ꯍꯥꯏꯕꯁꯤꯗꯤ it should be defined by our historical reality. ꯁꯤꯗꯤ ꯀꯅꯥꯒꯨꯝꯕ ꯑꯃ ꯐꯥꯎꯕꯒꯤ ꯑꯣꯊꯣꯔꯤꯇꯤꯗ, ꯀꯅꯥꯒꯨꯝꯕ ꯑꯃ ꯐꯥꯎꯕꯒꯤ ꯇꯧꯕ ꯉꯝꯕꯗ, ꯅꯠꯇ꯭ꯔꯒꯅ ꯍꯧꯖꯤꯛ ꯍꯧꯖꯤꯛ ꯂꯩꯔꯤꯕ ꯑꯩꯈꯣꯏꯒꯤ ꯁꯣꯁꯤꯌꯣ ꯄꯣꯂꯤꯇꯤꯀꯦꯜ ꯁꯔꯀꯝꯁ꯭ꯇꯦꯟꯁꯦꯁ ꯑꯃꯅ ꯃꯅꯤꯄꯨꯔꯤ ꯀꯅꯥꯅꯣ ꯍꯥꯏꯗꯅ ꯗꯤꯐꯥꯏꯟ ꯇꯧꯕ ꯌꯥꯔꯣꯏ꯫ ꯃꯅꯤꯄꯨꯔꯒꯤ ꯅꯦꯇꯤꯚ ꯄꯤꯄꯜ ꯀꯅꯥꯅꯣ ꯍꯥꯏꯕꯁꯦ ꯗꯤꯐꯥꯏꯟ ꯇꯧꯕ ꯌꯥꯔꯣꯏ꯫ ꯃꯁꯤꯗꯤ ꯑꯩꯈꯣꯏꯒꯤ ꯍꯤꯁꯇꯣꯔꯤꯀꯦꯜ ꯔꯤꯌꯦꯂꯤꯇꯤꯅ, ꯑꯩꯈꯣꯏꯒꯤ ꯄꯨꯋꯥꯔꯤꯅ, ꯑꯩꯈꯣꯏꯒꯤ ꯄꯨꯋꯥꯔꯤꯗ ꯑꯩꯈꯣꯏꯒꯤ ꯄꯨꯌꯥꯁꯤꯡ ꯂꯩꯔꯦ꯫ ꯑꯩꯈꯣꯏꯒꯤ ꯄꯨꯋꯥꯔꯤꯗ ꯑꯩꯈꯣꯏꯒꯤ ꯆꯩꯊꯥꯔꯣꯜ ꯀꯨꯝꯕꯥꯕ ꯂꯩ꯫ ꯑꯩꯈꯣꯏꯒꯤ ꯄꯨꯋꯥꯔꯤꯗ ꯑꯩꯈꯣꯏꯒꯤ ꯅꯤꯡꯊꯧꯔꯦꯜ ꯂꯝꯕꯨꯕ ꯂꯩ꯫ ꯃꯁꯤꯗ ꯅꯠꯇꯕ ꯄꯨꯌꯥꯒꯤ ꯃꯦꯅꯨꯁꯀ꯭ꯔꯤꯞ ꯃꯌꯥꯝ ꯑꯃ ꯑꯩꯈꯣꯏꯒꯤ ꯄꯨꯋꯥꯔꯤꯗ ꯂꯩꯔꯤ꯫ ꯃꯁꯤ ꯅꯠꯇꯕ ꯑꯩꯈꯣꯏꯒꯤ ꯑꯣꯔꯦꯜ ꯂꯤꯇꯔꯦꯆꯔꯗ ꯂꯩꯔꯤꯕ ꯑꯩꯈꯣꯏꯒꯤ ꯍꯤꯁꯇꯣꯔꯤꯀꯦꯜ ꯔꯤꯂꯤꯛꯁ ꯃꯌꯥꯝ ꯑꯃꯈꯛ ꯂꯩꯔꯤ꯫ ꯃꯁꯤꯒꯤ ꯃꯊꯛꯇ ꯍꯣꯋꯥꯔꯗ ꯖꯤꯟꯅꯒ ꯍꯥꯏꯕ ꯄꯤꯄꯜ ꯍꯤꯁꯇ꯭ꯔꯤꯒ ꯍꯥꯏꯕ ꯃꯤꯌꯥꯝꯒꯤ ꯍꯤꯁꯇ꯭ꯔꯤ, ꯅꯤꯡꯊꯧꯀꯣꯟꯒꯤ ꯍꯤꯁꯇ꯭ꯔꯤꯗꯨ ꯅꯠꯇꯕ, ꯉꯁꯥꯏꯒꯤ ꯄꯋꯥꯔꯒꯤ ꯍꯤꯁꯇ꯭ꯔꯤꯗꯨ ꯅꯠꯇꯕ, ꯃꯤꯌꯥꯝꯒꯤ ꯑꯣꯏꯕ ꯂꯦꯚꯦꯜꯗ ꯀꯃꯟ ꯄꯤꯄꯜꯗ ꯁꯥꯒꯠꯂꯛꯄ ꯃꯗꯨꯒꯤ ꯄꯨꯋꯥꯔꯤꯁꯤꯡ ꯂꯩ꯫ ꯃꯗꯨꯅ ꯗꯤꯁꯥꯏꯠ ꯇꯧꯒꯅꯤ꯫ Who are the native people of Manipur ꯍꯥꯏꯕꯁꯦ ꯑꯩꯈꯣꯏꯒꯤ ꯍꯤꯁꯇꯣꯔꯤꯀꯦꯜ ꯔꯤꯌꯦꯂꯤꯇꯤꯅ ꯗꯤꯁꯥꯏꯠ ꯇꯧꯒꯅꯤ꯫ ꯑꯗꯨꯒ ꯑꯩꯈꯣꯏ ꯄꯨꯟꯕꯒꯤ ꯆꯠꯅꯕꯤꯁꯦ ꯀꯔꯤꯗ ꯄꯨꯟꯒꯅꯤ? ꯑꯩꯈꯣꯏꯒꯤ ꯀꯂꯦꯛꯇꯤꯚ ꯏꯟꯇꯔꯦꯁꯇ ꯄꯨꯟꯒꯅꯤ꯫ ꯃꯅꯤꯄꯨꯔꯒꯤ ꯑꯄꯨꯟꯕꯒꯤ ꯑꯣꯏꯕ interest, not the interest of Meitei, not the interest of Pangal, neither Kuki nor Naga, ꯀꯥꯡꯂꯨꯞ ꯑꯃꯒꯤ ꯏꯟꯇꯔꯦꯁꯇ ꯌꯨꯝꯐꯝ ꯑꯣꯏꯔꯒ ꯑꯩꯈꯣꯏꯒꯤ ꯑꯄꯨꯟꯕꯒꯤ ꯁꯛꯇꯝ ꯁꯥꯒꯠꯄ ꯌꯥꯔꯣꯏ꯫ ꯃꯅꯤꯄꯨꯔꯒꯤ ꯑꯄꯨꯟꯕꯒꯤ ꯁꯛꯇꯝ ꯁꯥꯒꯠꯁꯤ ꯍꯥꯏꯕ ꯇꯥꯔꯒꯗꯤ ꯃꯗꯣ that should be on the basis of the collective interest of Manipur. ꯑꯩꯈꯣꯏꯒꯤ ꯃꯤꯠꯌꯦꯡ ꯀꯔꯝꯕ ꯃꯤꯠꯌꯦꯡ ꯌꯦꯡꯒꯅꯤ? Collective vision of Manipur. ꯑꯩꯈꯣꯏꯒꯤ ꯑꯄꯨꯟꯕ ꯚꯤꯖꯟ ꯑꯃꯈꯛ, ꯃꯤꯠꯌꯦꯡ ꯑꯃꯈꯛ ꯌꯦꯡꯒꯅꯤ꯫ ꯃꯗꯨꯅ ꯀꯥꯡꯂꯨꯞ ꯑꯃꯒꯤ ꯏꯟꯇꯔꯦꯁꯇ ꯗꯤꯐꯥꯏꯟ ꯇꯧꯕ, ꯀꯥꯡꯂꯨꯞ ꯑꯃꯒꯤ ꯃꯤꯠꯌꯦꯡꯗꯒꯤ, ꯀꯥꯡꯂꯨꯞ ꯑꯃꯒꯤ ꯑꯦꯄ꯭ꯔꯣꯆꯇꯒꯤ ꯊꯥꯒꯠꯂꯛꯄ ꯃꯤꯠꯌꯦꯡ ꯑꯗꯣ ꯑꯩꯈꯣꯏ ꯔꯤꯖꯦꯛ ꯇꯧꯒꯅꯤ꯫ ꯑꯄꯨꯟꯕ ꯃꯩꯇꯩꯒꯤ, ꯀꯨꯀꯤꯒꯤ, ꯅꯥꯒꯥꯒꯤ, ꯄꯥꯉꯜꯒꯤ ꯍꯤꯡꯃꯤꯟꯅꯔꯤꯕ ꯐꯨꯔꯨꯞꯆꯥ, ꯃꯅꯤꯄꯨꯔꯗ ꯂꯩꯔꯤꯕ ꯀꯥꯏꯅꯕ ꯁꯨꯡꯌꯥ ꯌꯥꯔꯣꯏꯗꯕ, ꯄꯨꯟꯅ ꯍꯤꯡꯃꯤꯟꯅꯔꯒ ꯂꯥꯛꯈ꯭ꯔꯕ ꯑꯩꯈꯣꯏꯒꯤ ꯄꯨꯋꯥꯔꯤꯅ ꯃꯁꯛ ꯇꯥꯛꯏꯕ ꯁꯤꯒꯨꯝꯕ ꯐꯨꯔꯨꯞꯆꯥ ꯈꯨꯗꯤꯡꯃꯛꯀꯤ ꯏꯟꯇꯔꯦꯁ ꯌꯥꯎꯕ ꯑꯗꯨꯒꯨꯝꯕ ꯚꯤꯖꯟ ꯑꯃꯈꯛ ꯑꯩꯈꯣꯏ ꯁꯦꯝꯒꯠꯃꯤꯟꯅꯕ ꯆꯪꯉꯤ꯫ ꯑꯩꯈꯣꯏ ꯃꯌꯥꯝꯒꯤ ꯃꯔꯛꯇ ꯂꯩꯅꯒꯗꯕ ꯃꯔꯤꯁꯤ ꯀꯔꯝꯕ ꯃꯔꯤꯅꯣ? The relation between the different ethnic community in Manipur, ꯃꯁꯤꯗ ꯂꯩꯅꯒꯗꯕ ꯃꯔꯤꯁꯦ ꯉꯥꯏꯍꯥꯛ ꯉꯥꯏꯍꯥꯛꯀꯤ ꯑꯣꯏꯕ, ꯀꯨꯀꯤꯅ ꯂꯥꯡꯉꯛꯑꯦ, ꯀꯨꯀꯤꯒꯤ ꯃꯥꯌꯣꯛꯇ ꯄꯨꯟꯕ꯫ ꯅꯥꯒꯥꯅ ꯂꯥꯡꯉꯛꯑꯦ, ꯅꯥꯒꯥꯒꯤ ꯃꯥꯌꯣꯛꯇ ꯄꯨꯟꯕ꯫ ꯄꯥꯉꯜꯅ ꯂꯥꯡꯉꯛꯑꯦ, ꯄꯥꯉꯜꯒꯤ ꯃꯥꯌꯣꯛꯇ ꯄꯨꯟꯕ꯫ ꯅꯣ! ꯑꯩꯈꯣꯏꯒꯤ ꯔꯤꯂꯦꯁꯟꯗꯤ that should establish on the basis of liberty. ꯑꯩꯈꯣꯏ ꯄꯨꯝꯅꯃꯛꯀꯤ ꯅꯤꯡꯇꯝꯕ, ꯅꯤꯡꯇꯝꯅ ꯍꯥꯏꯕꯒꯤ, ꯅꯤꯡꯇꯝꯅ ꯂꯩꯕꯒꯤ, ꯅꯤꯡꯇꯝꯅ ꯏꯔꯩꯄꯥꯛꯁꯤꯗ ꯆꯥꯎꯖꯕꯒꯤ, ꯅꯤꯡꯇꯝꯅ ꯏꯔꯩꯄꯥꯛꯁꯤꯗ ꯐ꯭ꯂꯣꯔꯤꯁ ꯇꯧꯕꯒꯤ, ꯊ꯭ꯔꯥꯏꯚꯤꯡ ꯇꯧꯕꯒꯤ ꯃꯗꯨꯒꯤ ꯄ꯭ꯔꯤꯟꯁꯤꯄꯜꯗꯨꯗ ꯑꯩꯈꯣꯏ ꯄꯨꯟꯒꯅꯤ꯫ ꯑꯩꯈꯣꯏꯅ ꯄꯨꯟꯒꯅꯤ, ꯀꯔꯝꯕ ꯃꯑꯣꯡꯗ ꯄꯨꯟꯒꯅꯤ? On the basis of equality. ꯃꯥꯟꯅꯕ ꯈꯨꯟꯅꯥꯏ ꯍꯥꯏꯗꯅ ꯃꯅꯤꯄꯨꯔꯒꯤ ꯄ꯭ꯔꯣꯒ꯭ꯔꯦꯁꯤꯚ ꯃꯨꯚꯃꯦꯟꯠ ꯄꯨꯝꯅꯃꯛꯅ ꯃꯪꯉꯤꯕ ꯃꯪꯂꯥꯟ, ꯑꯩꯈꯣꯏꯒꯤ ꯂꯝꯗꯝꯁꯤꯗ ꯂꯩꯔꯤꯕ ꯀꯥꯡꯂꯨꯞ ꯐꯨꯔꯨꯞ ꯈꯨꯗꯤꯡꯃꯛꯀꯤ ꯃꯥꯟꯅꯕ ꯈꯨꯟꯅꯥꯏ, ꯑꯃꯅ ꯅꯦꯝꯗꯕ, ꯑꯃꯅ ꯋꯥꯡꯗꯕ, ꯑꯃꯅ ꯁꯛꯇꯤ ꯄꯥꯏꯕ ꯑꯣꯏꯕ, ꯑꯃꯅ ꯃꯤꯅꯥꯏ ꯑꯣꯏꯕꯒꯤ ꯃꯗꯨꯒꯤ ꯔꯤꯂꯦꯁꯟꯗꯨ ꯅꯠꯇꯕ, ꯅꯣꯠ ꯕꯤꯇ꯭ꯋꯤꯟ ꯗ ꯀꯝꯃ꯭ꯌꯨꯅꯤꯇꯤ ꯈꯛꯇ ꯅꯠꯇꯦ꯫ ꯃꯩꯇꯩ, ꯄꯥꯉꯜ, ꯅꯥꯒꯥ, ꯀꯨꯀꯤ ꯁꯤꯒꯤ ꯃꯔꯛꯇ ꯂꯩꯔꯤꯕ ꯔꯤꯂꯦꯁꯟꯁꯤꯗ ꯄꯨꯔꯛꯄ ꯃꯥꯟꯅꯕ ꯈꯨꯟꯅꯥꯏꯗꯨ ꯈꯛ ꯅꯠꯇꯦ ꯑꯩꯈꯣꯏꯗ ꯗꯔꯀꯥꯔ ꯑꯣꯏꯔꯤꯕꯗꯤ꯫ ꯉꯁꯤ ꯑꯥꯏꯗꯤꯌꯥ ꯑꯣꯐ ꯃꯅꯤꯄꯨꯔꯗ ꯑꯩꯈꯣꯏꯅ ꯔꯤꯄ꯭ꯔꯖꯦꯟ ꯇꯧꯒꯗꯕꯗꯤ between the men and women, ꯃꯅꯤꯄꯨꯔꯗ ꯂꯩꯔꯤꯕ ꯅꯨꯄꯥ ꯑꯃꯗꯤ ꯅꯨꯄꯤ ꯑꯅꯤꯁꯤꯒꯤ ꯑꯣꯏꯕ ꯃꯥꯟꯅꯕ ꯈꯨꯟꯅꯥꯏ꯫ ꯅꯨꯄꯥꯅ ꯐꯪꯉꯤꯕ ꯆꯥꯛꯊꯨꯡ ꯈꯨꯗꯤꯡꯃꯛꯇ ꯅꯨꯄꯤꯁꯨ ꯐꯪꯐꯝ ꯊꯣꯛꯏ꯫ ꯃꯗꯨ ꯑꯩꯈꯣꯏꯅ ꯉꯁꯤꯒꯤ ꯃꯅꯤꯄꯨꯔ ꯈꯨꯟꯅꯥꯏꯗ ꯑꯩꯈꯣꯏ ꯎꯕ꯭ꯔꯥ? ꯉꯁꯤ ꯑꯩꯈꯣꯏꯒꯤ ꯃꯅꯤꯄꯨꯔ ꯈꯨꯟꯅꯥꯏꯗ ꯑꯩꯈꯣꯏ ꯅꯨꯄꯤ ꯆꯤꯐ ꯃꯤꯅꯤꯁꯇꯔ ꯑꯃꯒꯤ ꯃꯪꯂꯥꯟ ꯑꯩꯈꯣꯏꯅ ꯃꯪꯈ꯭ꯔꯕ꯭ꯔꯥ? ꯉꯁꯤ ꯃꯅꯤꯄꯨꯔꯒꯤ ꯑꯦꯁꯦꯝꯕ꯭ꯂꯤꯗ ꯔꯤꯄ꯭ꯔꯖꯦꯟ ꯇꯧꯔꯤꯕ ꯅꯨꯄꯤꯁꯤꯡ ꯑꯁꯤꯅ ꯑꯩꯈꯣꯏꯒꯤ ꯃꯅꯤꯄꯨꯔ ꯈꯨꯟꯅꯥꯏꯒꯤ ꯅꯨꯄꯤꯁꯤꯡ ꯔꯤꯄ꯭ꯔꯖꯦꯟ ꯇꯧꯔꯦ ꯍꯥꯏꯗꯅ ꯑꯩꯈꯣꯏꯅ ꯎꯕ ꯌꯥꯔꯤꯕ꯭ꯔꯥ? ꯁꯤꯗ ꯂꯩꯔꯤꯕ ꯖꯦꯟꯗꯔꯒꯤ ꯗꯤꯁꯄꯥꯔꯤꯇꯤꯁꯦ ꯑꯩꯈꯣꯏ ꯑꯦꯗ꯭ꯔꯦꯁ ꯇꯧꯔꯀꯥꯟꯗꯅꯦ ꯃꯅꯤꯄꯨꯔꯗ ꯃꯥꯟꯅꯕ ꯈꯨꯟꯅꯥꯏ ꯄꯨꯔꯛꯀꯗꯣꯏꯁꯦ꯫ ꯑꯗꯨꯒꯤ ꯑꯥꯏꯗꯤꯌꯥ ꯑꯣꯐ ꯃꯅꯤꯄꯨꯔꯗꯁꯨ ꯑꯩꯈꯣꯏ ꯆꯪꯕ ꯑꯃ ꯆꯪꯉꯤ꯫ ꯁꯤꯗ ꯑꯩꯈꯣꯏ ꯆꯤꯡ ꯇꯝ ꯃꯥꯟꯅꯔꯦ ꯍꯥꯏꯕꯒꯤ ꯈꯣꯜꯂꯥꯎ ꯑꯃ ꯑꯩꯈꯣꯏ ꯇꯝꯄꯥꯛꯇ ꯌꯥꯝꯅ ꯀꯟꯅ ꯂꯥꯎꯒꯅꯤ꯫ ꯑꯝꯇꯪ ꯌꯦꯡꯁꯤꯅꯦ꯫ ꯑꯩꯈꯣꯏꯒꯤ ꯏꯝꯐꯥꯜ ꯃꯅꯨꯡꯗ ꯂꯝꯕꯤ ꯁꯦꯝꯗꯦ, ꯁꯦꯝꯗꯦ ꯍꯥꯏꯔꯤꯕꯁꯦ ꯑꯉꯛꯄ ꯐꯪꯅ ꯐꯈ꯭ꯔꯦ꯫ ꯏꯝꯐꯥꯜ ꯃꯅꯨꯡꯗ ꯂꯝꯕꯤꯁꯦ ꯑꯩꯈꯣꯏꯒꯤ ꯂꯩꯔꯛ ꯀꯣꯟꯁꯥꯡꯗ ꯂꯩꯔꯤꯕ ꯃꯦꯟ ꯔꯣꯗ, ꯅꯦꯁꯅꯦꯜ ꯍꯥꯏꯋꯦꯗꯒꯤ ꯍꯥꯏꯗꯣꯛꯈ꯭ꯔꯤꯕ ꯂꯝꯕꯤꯁꯤꯡꯁꯤꯅꯦ ꯑꯩꯈꯣꯏꯅ ꯂꯝꯕꯤ ꯁꯦꯝꯗꯦ, ꯂꯝꯕꯤ ꯐꯠꯇꯦ ꯍꯥꯏꯗꯅ ꯑꯩꯈꯣꯏꯅ ꯀꯣꯏꯁꯟ ꯇꯧꯔꯤꯁꯦ꯫ ꯆꯤꯡꯗ ꯑꯃꯨꯛ ꯌꯦꯡꯁꯤ꯫ ꯆꯤꯡꯗ ꯂꯩꯔꯤꯕ ꯃꯦꯟ ꯔꯣꯗ, ꯅꯦꯁꯅꯦꯜ ꯍꯥꯏꯋꯦꯅ ꯂꯩꯔꯤꯕ ꯃꯐꯝꯁꯤꯡꯗꯨꯗ ꯑꯣꯏꯔꯤꯕ ꯐꯤꯕꯝꯁꯦ ꯃꯌꯥꯝ ꯑꯟꯗꯔꯁꯇꯦꯟ ꯇꯧꯕꯤꯌꯨ꯫ ꯑꯩꯈꯣꯏ ꯏꯝꯐꯥꯜꯗ ꯂꯩꯔꯤꯕ ꯅꯠꯇ꯭ꯔꯒ ꯇꯝꯄꯥꯛꯇ ꯂꯩꯔꯤꯕ ꯗꯤꯁꯇ꯭ꯔꯤꯛ ꯍꯣꯁꯄꯤꯇꯥꯜ ꯑꯃꯗ ꯗꯣꯛꯇꯔ ꯀꯌꯥꯅ ꯊꯕꯛ ꯁꯨꯏ, ꯑꯗꯨꯒ ꯆꯤꯡꯗ ꯂꯩꯕ ꯗꯤꯁꯇ꯭ꯔꯤꯛ ꯍꯣꯁꯄꯤꯇꯥꯜ ꯑꯃꯗ ꯗꯣꯛꯇꯔ ꯀꯌꯥꯅ ꯊꯕꯛ ꯁꯨꯕꯒꯦ? ꯆꯤꯡꯗ ꯂꯩꯕ ꯁ꯭ꯀꯨꯜ ꯀꯣꯂꯦꯖ ꯑꯃꯗ ꯑꯣꯖꯥ ꯀꯌꯥ ꯂꯩꯕꯒꯦ? ꯑꯗꯨꯒ ꯏꯝꯐꯥꯜꯗ ꯂꯩꯕ ꯁ꯭ꯀꯨꯜ ꯀꯣꯂꯦꯖ ꯑꯃꯗ ꯑꯣꯖꯥ ꯀꯌꯥ ꯂꯩꯕꯒꯦ? ꯑꯗꯨꯒ ꯑꯩꯈꯣꯏꯅ ꯁꯤꯗ ꯆꯤꯡ ꯇꯝ ꯃꯥꯟꯅꯩ ꯍꯥꯏꯕꯒꯤ ꯈꯣꯜꯂꯥꯎ ꯑꯩꯈꯣꯏꯅ ꯇꯝꯄꯥꯛꯇ ꯂꯥꯎꯕꯗꯨꯗꯤ ꯌꯥꯔꯣꯏ ꯍꯥꯏꯗꯅ ꯑꯩ ꯇꯥꯃꯣ ꯕꯣꯏꯅ ꯌꯥꯝ ꯀꯟꯅ ꯂꯥꯎꯖꯔꯛꯄ ꯈꯣꯜꯂꯥꯎꯅꯤ ꯃꯁꯤ꯫ ꯁꯨꯃꯥꯏꯅ ꯁꯤ ꯃꯌꯥꯝꯁꯦ ꯑꯩꯈꯣꯏ ꯑꯦꯛꯁꯦꯞ ꯇꯧꯕ ꯑꯃ ꯆꯪꯉꯦ꯫ ꯅꯨꯄꯥ ꯑꯃ ꯑꯣꯏꯅ ꯑꯩꯈꯣꯏꯅ ꯄ꯭ꯔꯤꯚꯤꯂꯦꯖ ꯃꯌꯥꯝ ꯑꯃ ꯏꯟꯖꯣꯏ ꯇꯧꯔꯤꯕꯁꯦ, ꯅꯨꯄꯤꯁꯤꯡꯅꯗꯤ ꯐꯪꯖꯗꯕ ꯑꯩꯈꯣꯏꯅꯗꯤ ꯐꯪꯕ, ꯁꯤ ꯑꯩꯈꯣꯏ ꯑꯦꯛꯁꯦꯞ ꯇꯧꯕ ꯑꯃ ꯆꯪꯉꯤ꯫ ꯆꯤꯡꯒ ꯇꯝꯒ ꯂꯩꯅꯕ ꯔꯤꯂꯦꯁꯟꯗꯨꯗ ꯇꯝꯄꯥꯛꯅꯗꯤ ꯐꯪꯉꯤꯕ ꯈꯨꯗꯣꯡꯆꯥꯕ ꯃꯌꯥꯝ ꯑꯃ, ꯆꯤꯡꯒꯤ ꯃꯤ ꯃꯌꯥꯝ ꯑꯃꯗ ꯗꯤꯄ꯭ꯔꯥꯏꯚ ꯇꯧꯔꯤꯕ ꯑꯗꯨꯒꯨꯝꯕ ꯃꯌꯥꯝꯗꯣ ꯑꯩꯈꯣꯏ ꯑꯦꯛꯁꯦꯞ ꯇꯧꯕ ꯑꯃ ꯆꯪꯉꯤ꯫ ꯑꯗꯨꯒꯅꯤ ꯑꯩꯈꯣꯏ ꯃꯥꯟꯅꯕ ꯈꯨꯟꯅꯥꯏ, ꯑꯗꯨꯒ ꯑꯩꯈꯣꯏꯒꯤ ꯑꯄꯨꯟꯕ ꯁꯛꯇꯝ ꯍꯥꯏꯕꯁꯦ ꯃꯗꯨꯗ ꯁꯥꯒꯠꯂꯛꯀꯗꯧꯔꯤꯕꯁꯦ꯫ Then, on the basis of justice, ꯌꯦꯡꯉꯣ, ꯄꯥꯡꯒꯟ ꯍꯨꯔꯥꯟꯕ ꯑꯃ ꯂꯩꯔꯦ ꯍꯥꯏ ꯀꯥꯟꯗ ꯑꯩꯈꯣꯏꯅ ꯄꯥꯡꯒꯟ ꯄꯨꯝꯅꯃꯛ ꯍꯨꯔꯥꯟꯕꯅꯤ ꯍꯥꯏꯗꯨꯅ ꯎꯕꯒꯤ ꯃꯤꯠꯌꯦꯡ, ꯄꯥꯉꯟ ꯗ꯭ꯔꯒ ꯂꯂꯣꯟꯕ ꯑꯃ ꯂꯩꯔꯦ ꯍꯥꯏꯕ ꯃꯇꯝꯗ ꯄꯥꯉꯟ ꯄꯨꯝꯅꯃꯛ ꯗ꯭ꯔꯒ ꯂꯂꯣꯟꯕꯒꯤꯅꯤ ꯍꯥꯏꯗꯨꯅ ꯎꯕꯒꯤ ꯃꯤꯠꯌꯦꯡ, ꯃꯁꯤ ꯑꯩꯈꯣꯏꯅ ꯔꯤꯖꯦꯛ ꯇꯧꯕ ꯇꯥꯏ꯫ ꯆꯞ ꯃꯥꯟꯅꯅ ꯀꯅꯥꯒꯨꯝꯕ ꯃꯩꯇꯩ ꯑꯃꯅ ꯑꯔꯥꯟꯕ ꯊꯕꯛ ꯑꯃ ꯇꯧꯔꯕ, ꯀꯅꯥꯒꯨꯝꯕ ꯃꯩꯇꯩ ꯑꯃꯅ ꯑꯊꯤꯕ ꯋꯥꯍꯩ ꯑꯃ ꯍꯥꯏꯔꯕ, ꯃꯗꯨ ꯑꯩꯈꯣꯏꯅ ꯃꯩꯇꯩ ꯄꯨꯝꯅꯃꯛꯇ ꯃꯗꯨꯒꯤ ꯕ꯭ꯂꯦꯝꯁꯦ ꯑꯩꯈꯣꯏꯅ ꯇꯧꯔꯣꯏ꯫ ꯃꯔꯝꯗꯤ ꯑꯩꯈꯣꯏꯒꯤ ꯑꯥꯏꯗꯤꯌꯥ ꯑꯣꯐ ꯃꯅꯤꯄꯨꯔ ꯍꯥꯏꯕꯁꯦ ꯁꯥꯒꯠꯄ ꯃꯇꯝꯗ ꯉꯁꯥꯏ ꯕ꯭ꯂꯦꯝ ꯊꯤꯑꯣꯔꯤꯗ ꯑꯩꯈꯣꯏꯅ ꯑꯥꯏꯗꯤꯌꯥ ꯑꯣꯐ ꯃꯅꯤꯄꯨꯔ ꯁꯥꯒꯠꯂꯣꯏ꯫ ꯑꯣꯟ ꯗ ꯊꯤꯑꯣꯔꯤ ꯑꯣꯐ ꯖꯁꯇꯤꯁꯇ ꯑꯩꯈꯣꯏꯅ ꯑꯥꯏꯗꯤꯌꯥ ꯑꯣꯐ ꯃꯅꯤꯄꯨꯔ ꯁꯥꯒꯠꯀꯅꯤ꯫ ꯀꯅꯥꯒꯨꯝꯕ ꯑꯔꯥꯟꯕ ꯇꯧꯔꯤꯕ ꯀ꯭ꯔꯤꯃꯤꯅꯦꯜꯁꯤꯡ ꯑꯗꯣ ꯃꯗꯨ ꯂꯣꯒꯤ ꯃꯇꯨꯡ ꯏꯟꯅ ꯃꯅꯤꯄꯨꯔꯒꯤ ꯒꯚꯔꯟꯃꯦꯟꯠꯅ ꯃꯗꯨ ꯗꯟꯗꯤ ꯄꯤꯌꯨ ꯍꯥꯏꯕꯁꯤꯅ ꯑꯩꯈꯣꯏꯒꯤ ꯈꯣꯜꯂꯥꯎ ꯑꯣꯏꯒꯅꯤ꯫ ꯀꯅꯥꯒꯨꯝꯕ ꯑꯔꯥꯟꯕ ꯇꯧꯔꯤꯕ ꯃꯤ ꯑꯗꯣ ꯀꯅꯥꯅꯣ, ꯃꯥ ꯀꯔꯝꯕ ꯀꯥꯡꯂꯨꯞꯇ ꯕꯤꯂꯣꯡ ꯇꯧꯕꯅꯣ, ꯃꯗꯨꯒꯤ ꯗꯥꯏꯇ ꯑꯗꯨ ꯀꯥꯡꯂꯨꯞꯇꯨꯅ ꯅꯠꯇ꯭ꯔꯒ ꯐꯨꯔꯨꯞꯇꯨꯅ ꯂꯧꯒꯗꯕꯅꯤ ꯍꯥꯏꯕꯁꯦ ꯃꯁꯤꯅ ꯑꯩꯈꯣꯏꯒꯤ ꯐꯤꯔꯦꯞ ꯑꯣꯏꯔꯣꯏ꯫ ꯃꯁꯤ ꯑꯩꯈꯣꯏꯒꯤ ꯑꯥꯏꯗꯤꯌꯥ ꯑꯣꯐ ꯃꯅꯤꯄꯨꯔꯗ ꯏꯟꯁꯜ ꯇꯧꯕ, ꯑꯥꯏꯗꯤꯌꯥ ꯑꯣꯐ ꯃꯅꯤꯄꯨꯔꯗ ꯁꯤꯡꯅꯕ ꯑꯃꯅꯤ꯫ ꯑꯗꯨꯅ ꯑꯩꯈꯣꯏꯒꯤ ꯃꯤꯠꯌꯦꯡꯗ ꯀꯥꯡꯂꯨꯞ ꯐꯨꯔꯨꯞꯇꯒꯤ ꯃꯤꯠꯌꯦꯡꯗ ꯌꯦꯡꯉꯀꯥꯟꯗ ꯀꯅꯥꯒꯨꯝꯕ ꯅꯨꯄꯥ ꯑꯃꯅ ꯅꯨꯄꯤ ꯑꯃꯒ ꯂꯩꯅꯕ ꯔꯤꯂꯦꯁꯟꯗꯣ ꯃꯗꯨ ꯄꯨꯊꯣꯛꯑꯀꯥꯟꯗ, ꯄꯥꯉꯟ ꯅꯨꯄꯥ ꯑꯃꯅ ꯃꯩꯇꯩ ꯅꯨꯄꯤ ꯑꯃ ꯀꯣꯏꯕ, ꯃꯩꯇꯩ ꯅꯨꯄꯥ ꯑꯃꯅ ꯄꯥꯉꯟ ꯅꯨꯄꯤ ꯑꯃ ꯀꯣꯏꯕ, ꯃꯗꯨꯒꯤ ꯋꯥꯐꯝꯗꯣ ꯄꯨꯊꯣꯛꯑꯀꯥꯟꯗ ꯀꯥꯡꯂꯨꯞ ꯑꯃꯕꯨ, ꯖꯥꯇꯤ ꯑꯃꯕꯨ ꯖꯦꯅꯔꯦꯂꯥꯏꯁ ꯇꯧꯔꯒ ꯃꯗꯨꯗ ꯑꯊꯤꯕ ꯃꯤꯠꯌꯦꯡ ꯌꯦꯡꯕ, ꯑꯀꯟꯕ ꯋꯥꯍꯩ ꯍꯥꯏꯕ, ꯃꯗꯨꯒꯤ ꯆꯠꯅꯕꯤ ꯑꯗꯨ ꯑꯩꯈꯣꯏꯅ ꯇꯧꯔꯣꯏ꯫ ꯑꯩꯈꯣꯏꯒꯤ ꯑꯄꯨꯟꯕꯒꯤ ꯁꯛꯇꯝ ꯑꯃꯁꯨꯡ ꯑꯥꯏꯗꯤꯌꯥ ꯑꯣꯐ ꯃꯅꯤꯄꯨꯔꯁꯦ on the basis of equality, liberty, justice, rights, duties ꯁꯤꯗ ꯌꯨꯝꯐꯝ ꯑꯣꯏꯔꯒ ꯑꯩꯈꯣꯏꯒꯤ ꯑꯄꯨꯟꯕ ꯑꯥꯏꯗꯤꯌꯥ ꯑꯣꯐ ꯃꯅꯤꯄꯨꯔꯁꯦ ꯑꯩꯈꯣꯏꯅ ꯁꯥꯒꯠꯀꯅꯤ꯫ ꯑꯩꯈꯣꯏꯒꯤ ꯑꯥꯏꯗꯦꯟꯇꯤꯇꯤꯒꯤ ꯀꯣꯏꯁꯟ ꯑꯃꯈꯛ ꯂꯩ꯫ ꯑꯩꯈꯣꯏ ꯍꯧꯖꯤꯛ ꯂꯩꯅꯔꯤꯕ ꯑꯥꯏꯗꯦꯟꯇꯤꯇꯤꯒꯤ ꯀꯣꯏꯁꯟꯁꯤꯅ ꯏꯊꯅꯣꯁꯦꯟꯇ꯭ꯔꯤꯛ ꯅꯦꯁꯅꯦꯂꯤꯖꯝꯒꯤ ꯑꯥꯏꯗꯦꯟꯇꯤꯇꯤꯅꯤ꯫ ꯃꯥꯒꯤ ꯃꯥꯒꯤ ꯀꯥꯡꯂꯨꯞꯇ ꯐꯨꯔꯨꯞꯇ ꯌꯨꯝꯐꯝ ꯑꯣꯏꯕ, ꯃꯥꯒꯤ ꯃꯥꯒꯤ ꯀꯥꯡꯂꯨꯞꯇꯒꯤ ꯏꯟꯇꯔꯦꯁꯇ ꯌꯨꯝꯐꯝ ꯑꯣꯏꯔꯒ ꯁꯦꯝꯒꯠꯂꯛꯄ ꯑꯗꯨꯒꯨꯝꯕ ꯏꯊꯅꯣꯁꯦꯟꯇ꯭ꯔꯤꯛ ꯅꯦꯁꯅꯦꯂꯤꯖꯝ, ꯃꯁꯤꯅꯗꯤ ꯑꯩꯈꯣꯏ ꯄꯨꯝꯅꯃꯛꯀꯤ ꯑꯄꯨꯟꯕꯒꯤ ꯁꯛꯇꯝ ꯅꯠꯇ꯭ꯔꯒꯅ ꯑꯄꯨꯟꯕꯒꯤ ꯏꯟꯇꯔꯦꯁ ꯍꯥꯏꯕꯗꯣ ꯁꯥꯒꯠꯄ ꯉꯝꯃꯣꯏ꯫ ꯑꯩꯅ ꯃꯩꯇꯩ ꯑꯃ ꯅꯠꯇ꯭ꯔꯒꯅ ꯄꯥꯉꯜ ꯑꯃ ꯅꯠꯇ꯭ꯔꯒ ꯅꯥꯒꯥ ꯑꯃ, ꯀꯨꯀꯤ ꯑꯃ ꯑꯣꯏꯕꯒꯤ ꯑꯩꯒꯤ ꯑꯥꯏꯗꯦꯟꯇꯤꯇꯤꯁꯦ ꯑꯩꯈꯣꯏꯅ ꯀꯜꯆꯔꯦꯜ ꯑꯥꯏꯗꯦꯟꯇꯤꯇꯤ ꯑꯃ ꯑꯣꯏꯅ ꯎꯕ ꯇꯥꯏ꯫ ꯑꯩꯅ ꯃꯨꯁꯂꯤꯝ ꯑꯃ ꯑꯣꯏꯕꯒꯤ ꯑꯥꯏꯗꯦꯟꯇꯤꯇꯤꯁꯦ ꯑꯩꯒꯤ ꯔꯤꯂꯤꯖꯤꯌꯁ ꯑꯥꯏꯗꯦꯟꯇꯤꯇꯤ ꯑꯃ ꯑꯣꯏꯅ ꯎꯕ ꯇꯥꯏ꯫ ꯇꯧꯕꯇꯕꯨ ꯑꯩꯒꯤ ꯄꯣꯂꯤꯇꯤꯀꯦꯜ ꯑꯥꯏꯗꯦꯟꯇꯤꯇꯤ ꯑꯃꯗꯤ ꯑꯩꯅ ꯕꯤꯂꯣꯡ ꯇꯧꯔꯤꯕ ꯄꯣꯂꯤꯇꯤꯀꯦꯜ ꯀꯝꯃ꯭ꯌꯨꯅꯤꯇꯤꯁꯦ ꯑꯩ ꯃꯅꯤꯄꯨꯔꯅꯤ ꯍꯥꯏꯗꯅ ꯈꯪꯕ ꯑꯃ ꯆꯪꯉꯤ꯫ ꯑꯗꯨꯒ ꯑꯩꯒꯤ ꯑꯥꯏꯗꯦꯟꯇꯤꯇꯤꯁꯤꯅ ꯑꯩ ꯃꯅꯤꯄꯨꯔꯤꯅꯤ ꯍꯥꯏꯅ ꯈꯟꯕ ꯑꯃ ꯆꯪꯉꯤ꯫ ꯑꯗꯨꯒꯤ ꯃꯇꯝꯗꯨꯗ ꯑꯩꯒꯤ ꯑꯥꯏꯗꯦꯟꯇꯤꯇꯤꯁꯦ, my identity is not defined by the ethnic identity that I belong to. ꯑꯩꯅ ꯕꯤꯂꯣꯡ ꯇꯧꯔꯤꯕ ꯏꯊꯅꯤꯛ ꯑꯥꯏꯗꯦꯟꯇꯤꯇꯤꯗꯨꯅ ꯑꯩꯒꯤ ꯄꯣꯂꯤꯇꯤꯀꯦꯜ ꯑꯥꯏꯗꯦꯟꯇꯤꯇꯤ ꯑꯣꯏꯕ ꯇꯥꯔꯒꯗꯤ, ꯄꯤꯛꯈ꯭ꯔꯕ ꯃꯅꯤꯄꯨꯔꯤꯗ ꯑꯩꯒꯤ ꯃꯐꯝ ꯀꯟꯅꯕ ꯍꯣꯠꯅꯔꯛꯄ ꯃꯇꯝꯗꯗꯤ ꯏꯃꯨ ꯅꯥꯏꯃꯨ ꯇꯥꯟꯅꯔꯛꯄ, ꯑꯩꯈꯣꯏ ꯃꯁꯦꯟ ꯁꯦꯠ ꯁꯦꯠꯇꯨꯅ ꯆꯥꯟꯅꯔꯛꯄꯒꯤ ꯂꯥꯏꯕꯛ ꯊꯤꯕ ꯇꯥꯡꯀꯛ ꯑꯃ ꯉꯁꯤ ꯂꯥꯛꯏꯕꯁꯦ, ꯃꯁꯤ ꯃꯈꯥ ꯆꯠꯊꯔꯛꯀꯅꯤ꯫ ꯑꯗꯨꯅ ꯑꯩꯈꯣꯏꯒꯤ ꯀꯜꯆꯔꯦꯜ ꯑꯥꯏꯗꯦꯟꯇꯤꯇꯤ ꯀꯔꯤꯅꯣ, ꯑꯩꯈꯣꯏꯒꯤ ꯔꯤꯂꯤꯖꯤꯌꯁ ꯑꯥꯏꯗꯦꯟꯇꯤꯇꯤꯅ ꯀꯔꯤꯅꯣ, ꯑꯗꯨꯒ ꯑꯩꯈꯣꯏꯒꯤ ꯅꯦꯁꯅꯦꯜ ꯑꯥꯏꯗꯦꯟꯇꯤꯇꯤ, ꯑꯩꯈꯣꯏꯒꯤ ꯄꯣꯂꯤꯇꯤꯀꯦꯜ ꯑꯥꯏꯗꯦꯟꯇꯤꯇꯤꯅ ꯀꯔꯤꯅꯣ ꯍꯥꯏꯕꯁꯦ, ꯁꯤꯗ ꯃꯌꯥꯝ ꯃꯔꯦꯛ ꯁꯨꯝꯕ ꯑꯃꯗꯤ ꯃꯌꯦꯛ ꯁꯦꯡꯕ ꯑꯃ ꯆꯪꯉꯤ꯫ ꯃꯁꯤꯗ ꯌꯨꯝꯐꯝ ꯑꯣꯏꯔꯒ ꯑꯩꯒꯤ ꯅꯦꯁꯅꯦꯜ ꯑꯥꯏꯗꯦꯟꯇꯤꯇꯤꯁꯦ ꯑꯩ ꯃꯅꯤꯄꯨꯔꯤꯅꯤ ꯍꯥꯏꯕꯁꯦ, ꯃꯁꯤꯗ ꯅꯥꯒꯥ ꯑꯣꯏꯒꯦꯔꯥ, ꯀꯨꯀꯤ ꯑꯣꯏꯒꯦꯔꯥ, ꯃꯩꯇꯩ ꯑꯣꯏꯒꯦꯔꯥ, ꯄꯥꯉꯜ ꯑꯣꯏꯒꯦꯔꯥ, ꯍꯤꯡꯃꯤꯟꯅꯔꯤꯕ ꯑꯩꯈꯣꯏ ꯐꯨꯔꯨꯞ ꯆꯥ ꯃꯌꯥꯝꯒꯤ ꯃꯔꯛꯇ ꯀꯃꯟ ꯏꯂꯦꯃꯦꯟ ꯃꯌꯥꯝ ꯑꯃꯈꯛ ꯂꯩꯔꯤ꯫ ꯑꯩꯈꯣꯏꯒꯤ ꯃꯥꯟꯅꯕ ꯄꯨꯋꯥꯔꯤ, ꯄꯨꯟꯅ ꯍꯤꯡꯃꯤꯟꯅꯔꯛꯄꯒꯤ ꯑꯩꯈꯣꯏꯒꯤ ꯇ꯭ꯔꯦꯗꯤꯁꯟꯁ ꯃꯌꯥꯝ ꯑꯃ, ꯑꯩꯈꯣꯏꯒꯤ ꯀꯜꯆꯔꯗ ꯂꯩꯔꯤꯕ ꯑꯦꯐꯤꯅꯤꯇꯤ ꯃꯌꯥꯝ ꯑꯃ, ꯑꯩꯈꯣꯏꯒꯤ ꯁꯤꯒꯤ ꯄꯨꯋꯥꯔꯤꯅ ꯄꯤꯕ ꯑꯩꯈꯣꯏꯗ ꯄꯨꯟꯅ ꯍꯤꯡꯃꯤꯟꯅꯗꯕ ꯌꯥꯗꯕꯒꯤ ꯀꯜꯆꯔ, ꯑꯩꯈꯣꯏꯒꯤ ꯀꯣꯑꯣꯄꯔꯦꯇꯤꯚ ꯁꯔꯚꯥꯏꯚꯦꯂꯤꯖꯝꯒ ꯍꯥꯏꯔꯤꯕ, ꯑꯩꯈꯣꯏ ꯍꯤꯡꯃꯤꯟꯅꯗꯕ ꯌꯥꯔꯣꯏꯗꯕ, ꯇꯣꯈꯥꯏ ꯇꯣꯈꯥꯏ ꯂꯩꯕ ꯌꯥꯔꯣꯏꯗꯕ, ꯁꯤꯒꯤ ꯄꯨꯝꯅꯃꯛꯁꯦ ꯈꯟꯒꯤ ꯕꯦꯁꯤꯁꯇ ꯑꯩꯈꯣꯏ ꯃꯌꯥꯝꯁꯦ ꯄꯣꯂꯤꯇꯤꯀꯦꯜ ꯑꯥꯏꯗꯦꯟꯇꯤꯇꯤ ꯑꯃ ꯑꯣꯏꯅ ꯑꯩꯈꯣꯏꯅ ꯗꯤꯐꯥꯏꯟ ꯇꯧꯕ ꯌꯥꯏ꯫ ꯃꯁꯤꯗꯅꯤ ꯑꯩꯈꯣꯏꯅ ꯃꯅꯤꯄꯨꯔ ꯍꯥꯏꯕꯁꯦ ꯅꯦꯁꯅꯦꯜ ꯑꯥꯏꯗꯦꯟꯇꯤꯇꯤ ꯑꯃꯅꯤ ꯍꯥꯏꯗꯅ ꯑꯩꯈꯣꯏꯅ ꯁꯦꯝꯒꯠꯂꯛꯀꯗꯧꯔꯤꯕꯁꯦ꯫ ꯁꯤꯒꯤ ꯅꯦꯁꯅꯦꯜ ꯑꯥꯏꯗꯦꯟꯇꯤꯇꯤꯁꯤꯗ ꯌꯨꯝꯐꯝ ꯑꯣꯏꯕ ꯑꯩꯈꯣꯏꯅ ꯃꯅꯤꯄꯨꯔ ꯍꯥꯏꯔꯒꯗꯤ ꯑꯩꯒꯤ ꯀꯥꯡꯂꯨꯞꯁꯤ ꯉꯥꯏꯍꯥꯛꯇꯪ ꯇꯣꯉꯥꯟꯅ ꯊꯝꯈꯤꯕ ꯇꯥꯔꯦ꯫ ꯑꯩꯒꯤ ꯀꯥꯡꯂꯨꯞꯁꯦ ꯑꯩꯅ ꯃꯅꯤꯄꯨꯔ ꯍꯥꯏꯕꯁꯤꯗ ꯑꯗꯨꯝ ꯌꯥꯎꯔꯕꯅꯤ, ꯀꯔꯤꯝ ꯆꯤꯡꯅꯕꯤꯔꯨꯔꯅꯨ꯫ ꯃꯅꯤꯄꯨꯔꯕꯨ ꯀꯜꯂꯕ ꯄꯥꯉꯟ ꯀꯜꯂꯕꯅꯦꯕ, ꯃꯅꯤꯄꯨꯔꯕꯨ ꯀꯜꯂꯕ ꯃꯩꯇꯩ ꯀꯜꯂꯕꯅꯦꯕ꯫ ꯑꯗꯨ ꯈꯪꯕ ꯑꯃ ꯆꯪꯉꯤꯕ ꯑꯩꯈꯣꯏꯅ꯫ ꯑꯩꯅ ꯑꯩꯁꯦ ꯃꯅꯤꯄꯨꯔꯤꯅꯤ ꯍꯥꯏꯗꯅ ꯁꯛ ꯇꯥꯛꯆꯕ ꯃꯇꯝꯁꯤꯗ ꯑꯩꯒꯤ ꯑꯥꯏꯗꯤꯌꯥ ꯑꯣꯐ ꯃꯅꯤꯄꯨꯔ ꯑꯁꯦ ꯑꯗꯨꯝ ꯁꯔꯚꯥꯏꯚ ꯇꯧꯔꯦ꯫ ꯑꯗꯨ ꯑꯣꯏꯔꯒꯗꯤ ꯑꯩꯈꯣꯏ ꯁꯤꯗ ꯀꯔꯤ ꯄꯣꯠꯁꯛ ꯈꯔ ꯁꯦꯝꯒꯠꯀꯗꯧꯕ ꯄꯣꯠꯁꯛ ꯈꯤꯇꯪ ꯌꯥꯎꯔꯤ꯫ National character. Manipur ꯍꯥꯏꯕꯗꯨꯒꯤ ꯃꯅꯨꯡꯗ ꯃꯅꯤꯄꯨꯔꯤ ꯑꯃ ꯑꯣꯏꯕꯒꯤ ꯃꯗꯨꯒꯤ ꯀꯦꯔꯦꯛꯇꯔꯁꯤꯡꯗꯣ ꯑꯩꯅ ꯉꯥꯡꯊꯣꯔꯛꯄꯗ ꯌꯥꯎꯕ ꯇꯥꯔꯦ꯫ ꯑꯩꯅ ꯄꯥꯉꯜ ꯑꯃ ꯑꯣꯏꯔꯒ ꯃꯩꯇꯩꯗ ꯄꯪꯆꯩ ꯆꯩꯕ, ꯅꯥꯒꯥꯗ ꯄꯪꯆꯩ ꯆꯩꯕ, ꯀꯨꯀꯤꯗ ꯄꯪꯆꯩ ꯆꯩꯕ, ꯃꯤꯉꯣꯟꯗ ꯀꯛ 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 ꯁꯨꯝ ꯊꯤꯟꯕ, ꯑꯗꯨ ꯉꯥꯡꯕ ꯃꯇꯝꯗꯅ ꯑꯩꯒꯤ ꯑꯁꯣꯏꯕꯁꯤ ꯈꯨꯝꯖꯤꯜꯂꯒ ꯃꯤꯒꯤ ꯑꯁꯣꯏꯕꯗ ꯊꯤ ꯊꯤꯔ ꯁꯨꯝ ꯉꯥꯡꯕ, ꯃꯤꯒꯤ ꯊꯃꯣꯏꯗ ꯅꯥꯒꯗꯕ ꯋꯥꯁꯤꯗ ꯁꯨꯝ ꯉꯥꯡꯕ ꯇꯥꯔꯕ, that is not a national character. ꯑꯩꯒꯤ ꯅꯦꯁꯅꯦꯜ ꯀꯦꯔꯦꯛꯇꯔꯗꯤ ꯄꯥꯉꯜꯒ ꯃꯩꯇꯩꯒ ꯃꯨꯛꯅꯕ ꯑꯃ ꯂꯥꯛꯑꯦ, ꯊꯥꯖꯅꯗꯕ ꯑꯃ ꯂꯥꯛꯑꯦ, ꯇꯥꯟꯖꯥꯗꯨꯗ ꯑꯩ ꯃꯤꯄꯥꯏꯕ ꯇꯥꯏ, ꯑꯩꯅ ꯄꯥꯈꯠꯆꯕ ꯇꯥꯏ꯫ ꯃꯤꯀꯨꯞꯇꯨꯗ ꯈ꯭ꯋꯥꯏꯗꯒꯤ ꯀ꯭ꯔꯤꯇꯤꯀꯦꯜ ꯑꯣꯏꯕ ꯗꯤꯁꯤꯖꯟ ꯑꯃ ꯂꯧꯅꯕꯒꯤꯗꯃꯛ ꯑꯩ ꯊꯧꯔꯥꯡ ꯇꯧꯕ ꯇꯥꯏ꯫ ꯑꯩꯒꯤ ꯏꯔꯩꯄꯥꯛꯁꯤ ꯀꯟꯅꯕꯒꯤꯗꯃꯛ ꯑꯩ ꯀꯠꯊꯣꯛꯅꯕ ꯍꯣꯠꯅꯕ ꯇꯥꯏ꯫ ꯑꯦꯠ ꯑꯦꯕ꯭ꯔꯤ ꯂꯦꯚꯦꯜꯗ ꯑꯩꯒꯤ ꯊꯋꯥꯏ ꯐꯥꯎꯕ ꯀꯠꯊꯣꯛꯅꯕꯒꯤ ꯐꯤꯔꯦꯞꯇꯣ ꯑꯩꯅ ꯏꯔꯝꯗꯝꯁꯤꯒꯤꯗꯃꯛꯇ ꯂꯧꯕ ꯇꯥꯏ꯫ That is called national character. ꯑꯗꯨꯒ ꯑꯩꯅ ꯈꯔ ꯌꯥꯝꯕ ꯀꯥꯡꯂꯨꯞ ꯑꯃꯗ ꯑꯩ ꯕꯤꯂꯣꯡ ꯇꯧꯏ, ꯑꯗꯨꯅ ꯑꯩꯅ ꯉꯥꯡꯕꯁꯤꯅ ꯃꯅꯤꯄꯨꯔꯒꯤ ꯉꯥꯡꯕꯅꯤ, ꯅꯪꯅ ꯑꯄꯤꯛꯄ ꯐꯨꯔꯨꯞꯇ ꯕꯤꯂꯣꯡ ꯇꯧꯕꯅꯤ, ꯅꯪꯅ ꯉꯥꯡꯉꯛꯄꯗꯨꯅ ꯃꯅꯤꯄꯨꯔꯒꯤ ꯐꯨꯔꯨꯞꯇ ꯉꯥꯡꯕ ꯅꯠꯇꯦ ꯍꯥꯏꯕꯁꯦ, that is not a national character. ꯑꯩꯈꯣꯏ ꯀꯩꯅꯣꯝꯇ ꯈꯟꯃꯤꯟꯅꯁꯦꯅ ꯑꯩꯅ ꯋꯥꯔꯤ ꯑꯅꯤꯗꯪ ꯂꯤꯖꯒꯦꯀꯣ꯫ ꯃꯥꯔꯛ ꯇ꯭ꯋꯥꯏꯟꯒꯤ ꯃꯥꯒꯤ ꯔꯦꯗ ꯑꯦꯟꯠ ꯑꯃꯗꯤ ꯕ꯭ꯂꯦꯛ ꯑꯦꯟꯠ ꯍꯥꯏꯗꯅ ꯀꯛꯆꯦꯡꯒꯤ ꯋꯥꯔꯤ ꯑꯃꯈꯛ ꯂꯩ꯫ ꯖꯥꯔ ꯑꯃꯗ, ꯀꯧꯇꯥ ꯑꯃꯒꯤ ꯃꯅꯨꯡꯗ ꯅꯨꯄꯥ ꯑꯃꯈꯛꯅ ꯁꯤꯗ ꯕ꯭ꯂꯦꯛ ꯑꯦꯟꯠ ꯈꯔ, ꯍꯥꯏꯗꯤ ꯃꯥꯅ ꯕ꯭ꯂꯦꯛ ꯑꯦꯟꯠ 100 ꯍꯥꯏꯀꯣ, ꯑꯩꯈꯣꯏꯒꯤ ꯀꯛꯆꯦꯡ ꯑꯃꯨꯕꯁꯦ 100ꯒ ꯀꯛꯆꯦꯡ ꯑꯉꯥꯡꯕ 100ꯒ ꯍꯥꯞꯄꯦꯕ ꯃꯥꯅ ꯖꯥꯔ ꯑꯃꯒꯤ ꯃꯅꯨꯡꯗ꯫ ꯍꯥꯏꯔꯤꯕ ꯀꯧꯇꯥꯁꯤꯒꯤ ꯃꯅꯨꯡꯗ ꯀꯛꯆꯦꯡ ꯑꯃꯨꯕ 100ꯒ ꯀꯛꯆꯦꯡ ꯑꯉꯥꯡꯕ 100ꯒ ꯍꯥꯞꯄꯦ꯫ ꯃꯣꯏ ꯑꯗꯨꯝ ꯐꯖꯅ ꯂꯩ꯫ ꯑꯍꯥꯟꯕꯗ ꯑꯃꯒ ꯑꯃ ꯑꯃꯠꯇ ꯈꯠꯅꯗꯦ꯫ ꯕ꯭ꯂꯦꯛ ꯑꯦꯟꯠꯁꯨ ꯕ꯭ꯂꯦꯛ ꯑꯦꯟꯠꯀꯤ ꯂꯩꯐꯝ ꯊꯣꯛꯄ ꯂꯩ, ꯔꯦꯗ ꯑꯦꯟꯠꯇꯁꯨ ꯔꯦꯗ ꯑꯦꯟꯠꯀꯤ ꯂꯩꯐꯝ ꯊꯣꯛꯄ ꯂꯩ꯫ ꯑꯗꯨꯒꯗꯤ ꯀꯃꯥꯏꯅ ꯇꯧꯒꯦꯗ, ꯉꯁꯥꯏꯒꯤ ꯁꯤꯒꯤ ꯖꯥꯔꯁꯦ ꯄꯥꯏꯔꯤꯕ ꯅꯨꯄꯥꯁꯤꯅ ꯃꯥꯒꯤ ꯖꯥꯔꯁꯦ ꯁꯦꯛ ꯇꯧꯋꯦꯕ, ꯅꯤꯛꯑꯦꯕ ꯀꯣ, ꯑꯃꯨꯛ ꯑꯅꯤꯔꯛ ꯅꯤꯛꯑꯦ꯫ ꯁꯤ ꯅꯤꯛꯄꯁꯤꯅ ꯃꯔꯝ ꯑꯣꯏꯔꯀꯥꯟꯗ ꯀꯃꯥꯏꯅ ꯇꯧꯏ ꯍꯥꯏ ꯀꯥꯟꯗ, ꯉꯁꯥꯏꯒꯤ ꯔꯦꯗ ꯑꯦꯟꯠꯁꯤꯡꯁꯤꯅ ꯈꯜꯂꯦꯕ, ꯕ꯭ꯂꯦꯛ ꯑꯦꯟꯠ ꯃꯈꯩꯁꯤꯅ ꯃꯥ ꯍꯥꯠꯅꯕ ꯍꯣꯠꯅꯔꯦ, ꯑꯗꯨ ꯕ꯭ꯂꯦꯛ ꯑꯦꯟꯠꯁꯤꯅ ꯑꯃꯨꯛ ꯈꯜꯂꯦꯕ, ꯔꯦꯗ ꯑꯦꯟꯁꯤꯡꯁꯤꯅ ꯃꯣꯏ ꯍꯥꯠꯅꯕ ꯍꯣꯠꯅꯔꯦꯅ꯫ ꯀꯛꯆꯦꯡ ꯑꯉꯥꯡꯕꯅꯁꯨ ꯑꯃꯨꯕꯅ ꯃꯣꯏꯕꯨ ꯍꯥꯠꯇꯧꯔꯦ, ꯀꯛꯆꯦꯡ ꯑꯃꯨꯕꯅꯁꯨ ꯑꯉꯥꯡꯕꯅꯕꯨ ꯃꯣꯏꯕꯨ ꯍꯥꯠꯇꯧꯔꯦꯅ ꯈꯜꯂꯦꯕ꯫ But they never thought, ꯃꯣꯏ ꯑꯃꯠꯇꯅ ꯈꯪꯗꯦꯕ꯫ ꯀꯅꯥꯒꯨꯝꯕ ꯑꯃꯅ ꯑꯩꯈꯣꯏꯗ ꯅꯤꯛꯏ ꯍꯥꯏꯕꯁꯦ, ꯀꯅꯥꯒꯨꯝꯕ ꯑꯃꯅ ꯑꯩꯈꯣꯏꯕꯨ ꯁꯦꯛ ꯇꯧꯔꯤ, ꯑꯗꯨꯒ ꯑꯩꯈꯣꯏꯕꯨ ꯈꯠꯅꯅꯕ ꯁꯤꯜꯂꯤ ꯍꯥꯏꯕꯁꯤꯗꯤ, they never question it. ꯑꯗꯨꯅ ꯑꯩꯈꯣꯏꯗ ꯊꯥꯖꯅꯗꯕꯒꯤ ꯃꯤꯀꯨꯞ ꯑꯃ, ꯑꯩꯈꯣꯏ ꯃꯁꯦꯟꯒꯤ ꯃꯔꯛꯇ ꯃꯨꯛꯅꯕꯒꯤ ꯇꯥꯡꯀꯛ ꯑꯃ ꯂꯥꯛꯄ ꯃꯇꯝꯗ, ꯀꯔꯝꯕ ꯈꯨꯠꯅ ꯑꯩꯈꯣꯏꯒꯤ ꯃꯊꯛꯇ ꯅꯤꯛꯏꯕꯒꯦ, ꯑꯩꯈꯣꯏꯅ ꯀꯅꯥꯒꯤ ꯀꯣꯛꯇꯥꯗ ꯑꯩꯈꯣꯏ ꯌꯥꯎꯔꯤꯕꯒꯦ ꯍꯥꯏꯕꯁꯦ, we need to question it. ꯃꯁꯤ ꯑꯩꯈꯣꯏ ꯀ꯭ꯋꯦꯁꯆꯟ ꯇꯧꯕ ꯑꯃ ꯆꯪꯉꯤ꯫ ꯑꯅꯤꯁꯨꯕꯗ, ꯑꯩꯈꯣꯏꯒꯤ ꯂꯥꯌꯟ ꯀꯦꯁ ꯑꯅ ꯋꯥꯔꯤ ꯑꯃꯈꯛ ꯂꯩ꯫ ꯖꯪꯒꯜꯗ ꯅꯣꯡꯁꯥ 10ꯈꯛ ꯌꯥꯝꯅ ꯅꯨꯡꯉꯥꯏꯅ, ꯃꯅꯤꯡ ꯇꯝꯅ ꯆꯥꯅꯤꯡꯕ ꯆꯥꯔꯒ ꯂꯩꯔꯝꯕ ꯑꯗꯨꯒꯨꯝꯕ ꯅꯣꯡꯁꯥ ꯈꯔ, ꯃꯈꯣꯏꯁꯦ ꯁꯥꯗꯥꯟꯕꯁꯤꯡꯅ ꯐꯥꯔꯒ ꯖꯨꯂꯣꯖꯤꯀꯦꯜ ꯒꯥꯔꯗꯦꯟ ꯑꯃꯗ ꯃꯈꯣꯏꯁꯦ ꯁꯤꯟꯅꯩ꯫ ꯍꯥꯏꯔꯤꯕ ꯅꯣꯡꯁꯥ 10ꯁꯤ ꯑꯗꯨꯒꯨꯝꯕ ꯀꯦꯖ ꯑꯃꯗ, ꯁꯔꯪ ꯑꯃꯗ ꯃꯣꯏꯁꯦ ꯊꯝꯃꯤ꯫ ꯁꯔꯪꯁꯤꯗ ꯊꯝꯃꯀꯥꯟꯗ ꯅꯣꯡꯃꯗ ꯃꯈꯣꯏꯗ ꯁꯥꯗꯨꯝ 10 10 ꯄꯤ꯫ ꯃꯈꯣꯏ ꯍꯥꯟꯅ ꯃꯅꯤꯡ ꯇꯝꯅ ꯂꯩꯔꯝꯕ ꯆꯥꯔꯝꯕꯗꯣ ꯃꯣꯏ ꯍꯥꯏꯔꯤꯕ ꯁꯔꯪꯗꯨꯗ ꯂꯩꯔꯕꯅꯤꯅ ꯃꯣꯏ ꯄꯦꯟꯕꯗꯤ ꯌꯥꯝꯅ ꯄꯦꯟꯕ ꯅꯠꯇꯦ꯫ ꯑꯗꯨꯕꯨ ꯑꯩꯈꯣꯏ ꯉꯁꯤꯗꯤ ꯃꯤꯈꯥ ꯄꯣꯜꯂꯦ, ꯑꯩꯈꯣꯏ ꯅꯤꯡꯇꯝꯕ ꯐꯪꯗ꯭ꯔꯕꯅꯤ꯫ ꯑꯗꯨꯅ ꯍꯥꯏꯔꯤꯕ ꯁꯔꯪꯁꯤꯗ ꯑꯩꯈꯣꯏꯒꯤ ꯃꯄꯨꯅ ꯄꯤꯖꯔꯤꯕ ꯈꯔꯁꯦ ꯑꯩꯈꯣꯏ ꯆꯥꯔꯒ ꯌꯥꯝꯅ ꯅꯨꯡꯉꯥꯏꯅ ꯂꯩꯁꯤ ꯍꯥꯏꯗꯅ ꯃꯣꯏ ꯄꯦꯟꯊꯣꯛꯑꯒ ꯑꯗꯨꯝ ꯂꯩ꯫ ꯀꯣ, ꯁꯔꯪꯁꯤꯗ ꯃꯣꯏ ꯅꯣꯡꯃꯒꯤ ꯁꯥꯗꯨꯝ 10 10ꯁꯤ ꯃꯣꯏ ꯑꯃꯃꯝ ꯑꯃꯃꯝ ꯁꯨꯝ ꯆꯥꯏ꯫ ꯃꯣꯏ ꯃꯨꯟꯅꯗꯦ, ꯈꯠꯅꯗꯦ꯫ ꯅꯣꯡꯃꯗꯤ ꯍꯥꯏꯔꯤꯕ ꯁꯔꯪꯁꯤꯗ ꯁꯨꯞꯅꯗꯒꯤ ꯁꯥꯗꯨꯝ ꯃꯉꯥꯈꯛ ꯂꯪꯁꯜꯂꯛꯑꯦ꯫ Now what happened? ꯁꯥꯗꯨꯝ ꯃꯉꯥꯁꯤ ꯂꯪꯁꯜꯂꯛꯑꯕ ꯃꯇꯨꯡꯗꯗꯤ ꯃꯈꯣꯏ ꯃꯁꯦꯟꯁꯦ ꯑꯃꯒ ꯑꯃꯒ ꯆꯤꯛꯅꯔꯦꯕ, ꯉꯁꯥꯏꯒꯤ ꯁꯥꯗꯨꯝꯁꯦ ꯐꯪꯅꯕ ꯍꯣꯠꯅꯕ ꯃꯇꯝꯗ꯫ ꯁꯥꯗꯨꯝ ꯑꯃꯃꯝꯅ ꯀꯣꯟꯅꯔꯝꯕꯗꯣ ꯁꯥꯗꯨꯝ ꯃꯉꯥ ꯄꯤꯔꯛꯄ ꯃꯇꯝꯗꯗꯤ "ꯑꯩꯒꯤꯅꯤ, ꯑꯩꯒꯤꯅꯤ" ꯍꯥꯏꯗꯅ ꯃꯨꯟꯅꯕ ꯃꯇꯝꯗ ꯃꯈꯣꯏ ꯃꯁꯦꯟꯁꯦ ꯍꯥꯠꯇꯣꯛꯅꯔꯦ꯫ ꯃꯈꯣꯏꯗ ꯁꯥꯗꯨꯝ 10 ꯄꯤꯔꯛꯏꯕ ꯃꯤꯗꯨꯅ ꯃꯈꯣꯏꯕꯨ ꯐꯥꯖꯤꯜꯂꯒ ꯊꯝꯃꯀꯥꯟꯗ ꯃꯈꯣꯏ ꯍꯥꯠꯅꯕ ꯁꯤꯜꯂꯤꯕꯅꯦ ꯍꯥꯏꯕꯗꯣ ꯀꯅꯥꯒꯨꯝꯕ ꯑꯃꯠꯇꯅ ꯍꯪꯍꯧꯗꯦꯕ꯫ ꯑꯗꯨꯅ ꯑꯩꯈꯣꯏꯒꯤ ꯃꯥꯡꯗ ꯇꯥꯔꯤꯕ ꯑꯩꯈꯣꯏꯒꯤ ꯄꯣꯂꯤꯇꯤꯀꯦꯜ ꯑꯃꯗꯤ ꯁꯣꯁꯤꯌꯦꯜ ꯁꯔꯀꯝꯁ꯭ꯇꯦꯟꯁꯦꯁꯁꯦ ꯀꯔꯤꯅꯣ ꯍꯥꯏꯕ ꯃꯇꯝꯗ, ꯑꯩꯈꯣꯏ ꯉꯁꯤ ꯃꯨꯛꯅꯔꯤ꯫ ꯃꯨꯛꯅꯔꯤꯕꯁꯤ ꯀꯔꯤꯒꯤꯅꯣ? ꯀꯅꯥꯅ ꯃꯨꯛꯅꯍꯜꯂꯤꯕꯅꯣ? ꯁꯤꯒꯤ ꯃꯨꯛꯅꯕꯁꯤꯗ ꯃꯩꯇꯩꯗꯁꯨ ꯇꯣꯡꯗꯦ, ꯄꯥꯉꯜꯗꯁꯨ ꯇꯣꯡꯗꯦ, ꯅꯥꯒꯥꯗꯁꯨ ꯇꯣꯡꯗꯦ, ꯀꯨꯀꯤꯗꯁꯨ ꯇꯣꯡꯗꯦ, ꯀꯅꯥꯅ ꯕꯦꯅꯤꯐꯤꯠ ꯇꯧꯔꯤꯕꯅꯣ ꯍꯥꯏꯕꯁꯦ, ꯃꯁꯤꯒꯤ ꯋꯥꯍꯪꯁꯦ ꯑꯩꯈꯣꯏ ꯍꯪꯗꯦꯕ꯫ ꯁꯤꯃ ꯌꯥꯝꯅ ꯆꯥꯎꯕ ꯄꯣꯠꯁꯛ ꯑꯃꯈꯛꯅꯤ꯫ ꯑꯅꯤꯁꯨꯕꯗ, ꯑꯩꯈꯣꯏꯒꯤ ꯑꯄꯨꯟꯕꯒꯤ ꯁꯛꯇꯝꯗꯨꯗ ꯈꯤꯇꯪ ꯔꯤꯐ꯭ꯂꯦꯛ ꯇꯧꯒꯦ꯫ ꯑꯗꯨꯒ ꯉꯁꯤꯒꯤ ꯈꯣꯡꯊꯥꯡꯁꯤꯃꯛ, ꯁ꯭ꯄꯦꯁꯦꯜꯂꯤ ꯑꯩ ꯑꯪꯀꯜ ꯖꯂꯥꯜ, ꯂꯩꯔꯤꯕ ꯏꯃꯥ, ꯑꯗꯨꯒ ꯑꯃꯨꯛꯀꯣꯛꯀꯤ ꯃꯀꯣꯛ ꯊꯣꯡꯕ ꯑꯩꯈꯣꯏ ꯀꯀꯥ ꯍꯣꯏ, ꯇꯥꯇꯥ ꯍꯣꯏ ꯂꯩꯔꯤꯕ ꯃꯌꯥꯝ, ꯁꯤꯗ ꯑꯩ ꯌꯥꯝꯅ ꯀ꯭ꯔꯦꯗꯤꯠꯁꯦ ꯌꯥꯝ ꯆꯥꯎꯅ ꯄꯤꯖꯅꯤꯡꯉꯤ꯫ ꯁꯤꯒꯨꯝꯕ ꯄ꯭ꯂꯦꯠꯐꯣꯔꯝ ꯑꯃꯗ ꯑꯩꯈꯣꯏꯅ ꯋꯥꯐꯝ ꯊꯝꯕꯒꯤ ꯃꯍꯨꯠꯇ ꯃꯅꯤꯄꯨꯔꯒꯤ ꯁꯛꯅꯥꯏꯔꯕ defender of the idea of ꯃꯅꯤꯄꯨꯔꯅꯤ ꯍꯥꯏꯗꯅ ꯂꯩꯔꯤꯕ ꯃꯌꯥꯝꯁꯤꯅ ꯋꯥꯐꯝ ꯃꯌꯥꯝ ꯑꯃ ꯊꯝꯕꯒꯤ ꯇꯥꯡꯀꯛ ꯑꯃ ꯑꯩꯈꯣꯏꯅ ꯐꯪꯖꯕꯁꯤꯃꯛ꯫ ꯑꯗꯨꯒ ꯉꯁꯤꯁꯤ ꯑꯩꯈꯣꯏꯅ ꯇꯥꯡꯀꯛ ꯑꯃꯈꯛꯁꯨ ꯑꯣꯏ꯫ ꯀꯥꯡꯂꯨꯞ ꯑꯃꯗꯒꯤ ꯀꯅꯥꯒꯨꯝꯕ CSOꯅꯤ ꯍꯥꯏꯖꯕ ꯅꯠꯇ꯭ꯔꯒꯅ ꯑꯣꯔꯒꯅꯥꯏꯖꯦꯁꯟ ꯑꯃꯒꯤ ꯔꯤꯄ꯭ꯔꯖꯦꯟ ꯇꯧꯔꯒ ꯋꯥꯐꯝ ꯈꯔ ꯐꯣꯡꯗꯣꯛꯑꯦ꯫ ꯃꯗꯨꯒꯤ ꯄꯥꯎꯈꯨꯝ ꯑꯣꯏꯅ ꯀꯥꯡꯂꯨꯞꯇꯨꯗꯒꯤ ꯑꯃꯨꯛ ꯄꯤꯔꯅꯤ꯫ ꯑꯗꯨꯗꯒꯤꯗꯤ ꯀꯃꯥꯏꯅ ꯂꯥꯛꯑꯅꯤ ꯑꯃꯨꯛꯀ? ꯃꯩꯇꯩꯒ ꯄꯥꯡꯒꯟꯒ ꯍꯨꯟꯅꯕ, ꯄꯥꯡꯒꯟ ꯑꯃꯨꯛ ꯋꯥ ꯑꯃ ꯉꯥꯡꯕ, ꯃꯩꯇꯩꯅ ꯑꯃꯨꯛ ꯈꯨꯝꯕ, ꯃꯩꯇꯩꯅ ꯑꯃꯨꯛ ꯉꯥꯡꯕ, ꯄꯥꯡꯒꯟ ꯑꯃꯨꯛ ꯈꯨꯝꯕ, ꯑꯩꯈꯣꯏ ꯃꯁꯦꯟꯁꯦ ꯑꯋꯥꯏ ꯑꯈꯨꯝ ꯇꯧꯅꯕꯒꯤ ꯇ꯭ꯔꯦꯗꯤꯁꯟ ꯑꯃ ꯂꯥꯛꯏ꯫ ꯃꯁꯤꯕꯨ ꯑꯩꯈꯣꯏꯅ ꯄꯣꯂꯤꯇꯤꯛꯁꯇ ꯔꯤꯑꯦꯛꯁꯅꯔꯤ ꯄꯣꯂꯤꯇꯤꯛꯁ ꯍꯥꯏꯔꯒ ꯈꯪꯅꯩ꯫ ꯑꯗꯨꯒ ꯉꯁꯤꯒꯤ ꯈꯣꯡꯊꯥꯡꯁꯤꯃꯛꯇꯤ ꯔꯤꯑꯦꯛꯁꯅꯔꯤ ꯄꯣꯂꯤꯇꯤꯛꯁꯇꯨ ꯍꯨꯟꯗꯣꯛꯑꯝꯃꯒ ꯄ꯭ꯔꯣꯒ꯭ꯔꯦꯁꯤꯞ ꯑꯣꯏꯕ ꯄꯣꯂꯤꯇꯤꯛꯁ ꯑꯃ ꯇꯧꯔꯛꯄꯒꯤ ꯈꯣꯡꯊꯥꯡꯅꯤ꯫ ꯃꯁꯤꯒꯤꯗꯃꯛꯇ ꯑꯩ ꯑꯃꯨꯛ ꯀ꯭ꯔꯦꯗꯤꯠꯁꯨ ꯄꯤꯖꯒꯦ꯫ ꯑꯗꯨꯅ ꯉꯁꯥꯏꯒꯤ ꯃꯈꯣꯏꯅ ꯀꯔꯤ ꯍꯥꯏ, ꯃꯗꯨꯗ ꯑꯩꯈꯣꯏꯅ ꯀꯔꯤ ꯄꯥꯎꯈꯨꯝ ꯄꯤꯒꯅꯤ ꯍꯥꯏꯕ ꯅꯠꯇꯕ, ꯑꯩꯈꯣꯏꯗꯤ ꯃꯅꯤꯄꯨꯔꯒꯤ ꯄ꯭ꯂꯦꯠꯐꯣꯝꯁꯤꯗ ꯂꯦꯞꯄꯒ ꯑꯗꯨꯝ ꯉꯥꯡꯉꯁꯦ꯫ ꯉꯁꯤꯗꯒꯤ ꯃꯁꯤꯒꯤ ꯐꯤꯔꯦꯞꯁꯤ ꯂꯧꯃꯤꯟꯅꯁꯦ꯫ ꯑꯗꯨꯒ ꯑꯩꯈꯣꯏꯗ ꯑꯩꯈꯣꯏꯒꯤ ꯂꯤꯡꯖꯦꯜ ꯃꯥꯟꯅꯕ ꯑꯃꯁꯨꯡ ꯑꯩꯈꯣꯏꯒꯤ ꯂꯤꯡꯖꯦꯜ ꯃꯥꯟꯅꯗꯕ ꯍꯥꯏꯕ ꯇꯥꯡꯀꯛ ꯑꯅꯤꯈꯛ ꯑꯩ ꯄꯨꯁꯤꯟꯖꯔꯛꯀꯦ꯫ What happened when we were united? ꯑꯩꯈꯣꯏꯅ ꯂꯤꯡꯖꯦꯜ ꯃꯥꯟꯅꯔꯤꯉꯩꯗ ꯀꯔꯝ ꯀꯔꯝꯕ ꯑꯦꯆꯤꯞꯃꯦꯟꯠꯁꯤꯡ, ꯀꯔꯝ ꯀꯔꯝꯕ ꯃꯥꯏ ꯄꯥꯛꯄꯒꯤ ꯈꯨꯗꯝꯁꯤꯡ ꯑꯩꯈꯣꯏꯒꯤ ꯏꯄꯥ ꯏꯄꯨꯁꯤꯡꯅ ꯊꯝꯂꯝꯒꯦ ꯁꯤꯅꯤ꯫ ꯑꯗꯨꯒ ꯑꯩꯈꯣꯏꯅ ꯂꯤꯡꯖꯦꯜ ꯃꯥꯟꯅꯗꯕ, ꯑꯩꯈꯣꯏ ꯃꯁꯦꯟ ꯌꯦꯡꯊꯤꯅꯕ ꯃꯇꯝꯗꯅ ꯀꯔꯝ ꯀꯔꯝꯕ ꯕ꯭ꯂꯟꯗꯔꯁꯤꯡ ꯑꯩꯈꯣꯏꯒꯤ ꯃꯥꯡꯗ ꯊꯣꯛꯈꯤꯒꯦꯗꯣ ꯑꯝꯇꯪ ꯌꯦꯡꯃꯤꯟꯅꯁꯦꯀꯣ꯫ I'll give few example. ꯑꯩꯈꯣꯏ ꯂꯣꯏꯅꯃꯛ ꯈꯪꯅꯕ ꯉꯥꯛꯇꯅꯤ꯫ ꯑꯗꯨꯅ ꯔꯤꯏꯃꯥꯖꯤꯟ ꯇꯧꯁꯦ ꯍꯥꯏꯕꯁꯦ꯫ ꯑꯩꯈꯣꯏꯅ ꯈꯪꯗꯕꯗꯨ ꯅꯠꯇꯦ, ꯈꯪꯕ ꯈꯔꯗꯣ ꯑꯃꯨꯛ ꯍꯟꯅ ꯅꯧꯍꯧꯅꯅ ꯑꯩꯈꯣꯏ ꯔꯤꯏꯃꯥꯖꯤꯟ ꯇꯧꯁꯦ ꯍꯥꯏꯕꯅꯤ꯫ ꯑꯩꯈꯣꯏꯒꯤ ꯌꯦꯡꯊꯤꯅꯕꯁꯦ, ꯑꯗꯨꯅ ꯃꯔꯝ ꯑꯣꯏꯔꯒ ꯑꯩꯈꯣꯏ ꯕ꯭ꯔꯤꯇꯤꯁꯀꯤ ꯈꯨꯕꯥꯛꯅꯨꯡꯗ ꯑꯩꯈꯣꯏ ꯆꯪꯈꯤ꯫ "The sun never set on the British Empire" ꯍꯥꯏꯗꯅ ꯅꯨꯃꯤꯠꯅ ꯕ꯭ꯔꯤꯇꯤꯁ ꯑꯦꯝꯄꯥꯌꯔꯗ ꯑꯃꯨꯛ ꯐꯥꯎ ꯇꯥꯗꯦ ꯍꯥꯏꯅꯔꯤꯕ, ꯀꯦꯅꯦꯗꯥꯗꯒꯤ ꯍꯧꯔꯒ ꯑꯁꯇ꯭ꯔꯦꯂꯤꯌꯥ ꯐꯥꯎꯕ, ꯑꯐ꯭ꯔꯤꯀꯟ ꯀꯟꯇ꯭ꯔꯤꯁꯇꯒꯤ ꯍꯧꯔꯒ ꯑꯦꯁꯤꯌꯥ ꯐꯥꯎꯕꯗ ꯂꯩꯈ꯭ꯔꯤꯕ ꯃꯣꯏꯅ ꯂꯣꯏ ꯆꯜꯂꯕ ꯂꯩꯕꯥꯛꯁꯤꯡ ꯑꯗꯨꯒꯤ ꯃꯅꯨꯡꯗ ꯆꯍꯤ 1891 ꯐꯥꯎꯕꯁꯦ ꯃꯣꯏ ꯈꯨꯕꯥꯛꯅꯨꯡꯗ ꯂꯩꯇꯕ ꯃꯁꯦꯛ ꯃꯉꯥꯜꯅ ꯌꯣꯝꯃꯒ ꯊꯝꯃꯝꯕ ꯑꯗꯨꯒꯨꯝꯕ ꯏꯔꯝꯗꯝ ꯏꯔꯩꯄꯥꯛꯅꯤ꯫ ꯍꯥꯏꯔꯤꯕ ꯏꯔꯩꯄꯥꯛ ꯑꯁꯦ ꯑꯩꯈꯣꯏꯅ ꯂꯤꯡꯖꯦꯜ ꯃꯥꯟꯅꯗꯕ, ꯑꯩꯈꯣꯏ ꯃꯁꯦꯟꯒꯤ ꯃꯔꯛꯇ ꯌꯦꯡꯊꯤꯅꯕꯒꯤ ꯃꯇꯝ ꯑꯗꯣ, ꯑꯗꯨꯒꯤ ꯃꯇꯝꯗꯨꯗ ꯕ꯭ꯔꯤꯇꯤꯁꯀꯤ ꯈꯨꯕꯥꯛꯅꯨꯡꯗ ꯑꯩꯈꯣꯏ ꯆꯟꯈꯤ꯫ That was the history of our disunity. ꯑꯩꯈꯣꯏꯒꯤ ꯃꯨꯛꯅꯕꯒꯤ, ꯑꯩꯈꯣꯏ ꯃꯁꯦꯟ ꯂꯤꯡꯖꯦꯜ ꯃꯥꯟꯅꯗꯕꯒꯤ ꯄꯨꯋꯥꯔꯤꯗ ꯑꯩꯈꯣꯏ ꯃꯤꯈꯥ ꯄꯣꯟꯈꯤ꯫ ꯕꯔꯃꯤꯁꯁꯤꯡꯅ ꯃꯅꯤꯄꯨꯔꯒꯤ ꯄꯨꯋꯥꯔꯤꯗ ꯑꯩꯈꯣꯏꯅ ꯌꯦꯡꯕ ꯃꯇꯝꯗ, ꯑꯂꯦꯛꯖꯦꯟꯗꯔ ꯃꯦꯀꯦꯟꯖꯤꯅꯒ ꯍꯥꯏꯔꯤꯕ, ꯄꯦꯝꯕꯔꯇꯟ ꯔꯤꯄꯣꯔꯠꯇꯒ ꯄꯦꯝꯕꯔꯇꯟꯅꯒ ꯍꯥꯏꯔꯤꯕ, ꯃꯅꯤꯄꯨꯔꯒꯤ ꯇꯦꯔꯤꯇꯣꯔꯤꯁꯦ ꯉꯁꯤꯗꯤ ꯊꯥꯖꯕꯤꯔꯔꯣꯏ ꯃꯌꯥꯝꯅ, the land of three valleys ꯍꯥꯏꯌꯦ ꯃꯅꯤꯄꯨꯔꯁꯦ꯫ ꯀꯕꯣ ꯚꯦꯂꯤ, ꯏꯝꯐꯥꯜ ꯚꯦꯂꯤ, ꯀꯁꯥꯔ ꯚꯦꯂꯤ, ꯕꯔꯥꯛ ꯚꯦꯂꯤ꯫ ꯁꯤꯒꯤ ꯚꯦꯂꯤ ꯑꯍꯨꯝꯁꯦ ꯂꯩꯄꯥꯛ ꯑꯃꯃꯝꯅꯤ꯫ ꯁꯤꯒꯤ ꯂꯩꯄꯥꯛ ꯑꯍꯨꯝꯁꯦ ꯚꯦꯂꯤ ꯑꯍꯨꯝꯅꯤ ꯍꯥꯏꯔꯤꯅꯤꯀꯣ꯫ ꯁꯤꯒꯤ ꯄꯨꯂꯞꯁꯦ ꯃꯅꯤꯄꯨꯔꯅꯤ ꯍꯥꯏꯔꯤꯅꯤ꯫ ꯃꯅꯤꯄꯨꯔꯒꯤ ꯇꯦꯔꯤꯇꯣꯔꯤꯁꯦ the southern portion of China, ꯁꯤꯕꯖꯥꯒꯔ valley ꯀꯣ, ꯁꯤꯗꯒꯤ ꯑꯃꯨꯛꯀ ꯆꯤꯠꯋꯤꯟ ꯔꯤꯚꯔ, ꯀꯕꯣ ꯚꯦꯂꯤ, ꯁꯤꯅ ꯑꯄꯨꯟꯕꯁꯤꯅ ꯃꯅꯤꯄꯨꯔꯒꯤ ꯇꯦꯔꯤꯇꯣꯔꯤꯅꯦꯅ ꯍꯥꯏꯔꯝꯕ ꯃꯅꯤꯄꯨꯔꯁꯦ ꯆꯍꯤ 7 ꯈꯨꯟꯇꯥꯛꯄ ꯃꯇꯝꯗ ꯅꯤꯡꯊꯧ ꯄꯥꯟꯕ ꯉꯝꯈꯤꯗꯦ꯫ ꯈꯨꯟꯇꯥꯛꯈꯤ, ꯈꯨꯟꯁꯤꯈꯤ, ꯂꯧ ꯄꯥꯟꯈꯤꯗꯦ, ꯌꯨꯝ ꯄꯥꯟꯈꯤꯗꯦ꯫ ꯃꯤ ꯂꯥꯈ 9 ꯂꯩꯔꯝꯃꯦ ꯍꯥꯏꯕ ꯑꯩꯈꯣꯏꯒꯤ ꯄꯣꯄꯨꯂꯦꯁꯟꯁꯦ ꯃꯤꯑꯣꯏ ꯂꯥꯈ 2 ꯍꯦꯟꯅ ꯕꯔꯃꯥꯗ ꯋꯥꯔ ꯀꯦꯞꯇꯤꯚꯁ ꯑꯣꯏꯅ ꯄꯨꯈ꯭ꯔꯕ ꯃꯇꯨꯡꯗ, 1834ꯗ ꯃꯇꯝꯗꯨꯒꯤ ꯃꯩꯇꯤꯡꯉꯨ ꯏꯅꯤꯡꯊꯧ ꯒꯝꯚꯤꯔ ꯁꯤꯡꯅ ꯃꯤꯀꯣꯛ ꯊꯤꯕ ꯃꯇꯝꯗ ꯃꯥꯒꯤ ꯁꯤꯔꯝꯗꯥꯏ ꯃꯤꯀꯨꯞꯅꯤ, ꯃꯤꯑꯣꯏ 34,000 ꯁꯨꯏ꯫ ꯑꯗꯨꯒꯤ ꯕ꯭ꯂꯟꯗꯔꯗꯣ ꯀꯔꯝ ꯍꯥꯏꯅ ꯊꯣꯛꯈꯤꯒꯦ ꯍꯥꯏꯕ ꯃꯇꯝꯗ, ꯑꯩꯈꯣꯏ ꯃꯁꯦꯟ ꯌꯦꯡꯊꯤꯅꯕ, ꯅꯤꯡꯊꯧ ꯃꯆꯥ ꯃꯁꯦꯟ ꯃꯨꯛꯅꯔꯛꯄ ꯇꯥꯡꯀꯛꯇꯨꯗ ꯃꯅꯤꯄꯨꯔ ꯑꯋꯥꯅ ꯈꯨꯗꯨꯝ ꯆꯟꯈꯤ꯫ ꯏꯅꯤꯡꯊꯧ ꯄꯥꯝꯍꯩꯕ ꯅꯤꯡꯊꯧꯒꯤ ꯃꯇꯝꯗ ꯕꯔꯃꯥꯕꯨ 11ꯔꯛ ꯃꯥꯏꯊꯤꯕ ꯄꯤꯔꯝꯕ ꯃꯅꯤꯄꯨꯔ, ꯑꯇꯦꯟꯕ ꯃꯇꯝꯒꯤ ꯃꯅꯨꯡꯗ ꯕꯔꯃꯥꯒꯤꯅ ꯂꯣꯏ ꯆꯟꯈꯤ꯫ ꯃꯅꯤꯄꯨꯔ ꯃꯆꯦꯠ ꯇꯥꯅ ꯁꯤꯡꯀꯨꯞ ꯁꯥꯅ ꯊꯨꯒꯥꯏꯈꯤ꯫ ꯑꯩꯈꯣꯏꯒꯤ ꯏꯃꯥ ꯏꯟꯗꯣꯟ ꯃꯌꯥꯝ ꯑꯃ, ꯑꯩꯈꯣꯏꯒꯤ ꯏꯄꯥ ꯏꯄꯨ ꯃꯌꯥꯝ ꯑꯃ ꯇꯝꯊꯤꯕ ꯃꯤꯑꯣꯠ ꯃꯤꯅꯩꯗ ꯍꯥꯠꯈꯤ꯫ ꯃꯗꯨꯅ ꯑꯩꯈꯣꯏꯒꯤ ꯌꯦꯡꯊꯤꯅꯕꯅ ꯄꯤꯔꯛꯀꯗꯕ, ꯍꯧꯖꯤꯛ ꯑꯩꯈꯣꯏ ꯃꯨꯛꯅꯁꯦ ꯍꯥꯏꯔꯦꯅꯦ, ꯁꯤꯒꯤ ꯃꯨꯛꯅꯕꯒꯤ ꯔꯤꯖꯜꯠ, ꯃꯗꯨꯒꯤ ꯀꯟꯁꯤꯀ꯭ꯋꯦꯟꯁꯁꯦ ꯑꯗꯨꯅꯤ ꯑꯣꯏꯗꯣꯏꯁꯦ꯫ ꯑꯩꯈꯣꯏ ꯃꯁꯦꯟ ꯃꯨꯛꯅꯕꯅ, ꯑꯩꯈꯣꯏ ꯃꯁꯦꯟ ꯌꯦꯡꯊꯤꯅꯕꯅ ꯑꯩꯈꯣꯏ ꯄꯥꯡꯒꯜ ꯀꯟꯒꯗꯕꯒꯤ ꯑꯩꯈꯣꯏ ꯄꯨꯋꯥꯔꯤ ꯂꯩꯔꯣꯏ꯫ ꯑꯩꯈꯣꯏ ꯃꯁꯦꯟ ꯌꯦꯡꯊꯤꯅꯕꯅ ꯃꯔꯝ ꯑꯣꯏꯔꯒ ꯑꯩꯈꯣꯏ ꯍꯦꯟꯅ ꯍꯦꯟꯅ ꯁꯣꯟꯊꯒꯅꯤ꯫ ꯍꯦꯟꯅ ꯍꯦꯟꯅ ꯁꯣꯟꯊꯔꯛꯄ ꯃꯇꯝꯗꯗꯤ ꯑꯩꯈꯣꯏ ꯏꯁꯥꯅ ꯏꯁꯥꯒꯤ ꯑꯣꯏꯕ ꯋꯥ ꯉꯥꯡꯕ, ꯏꯁꯥꯒꯤꯗꯃꯛꯇ ꯐꯤꯔꯦꯞ ꯂꯦꯞꯆꯕꯒꯤ ꯄꯥꯡꯒꯜ ꯑꯩꯈꯣꯏꯗꯒꯤ ꯂꯧꯊꯣꯛꯈꯤꯅꯤ꯫ ꯃꯗꯨꯅ ꯑꯩꯈꯣꯏꯅ ꯔꯤꯌꯦꯂꯥꯏꯁ ꯇꯧꯃꯤꯟꯅꯒꯗꯕꯁꯦ꯫ ꯑꯗꯨꯒ ꯑꯩꯈꯣꯏꯒꯤ ꯑꯄꯨꯟꯕꯒꯤ ꯁꯛꯇꯝꯅ ꯄꯨꯔꯛꯑꯝꯕꯁꯦ ꯀꯩꯅꯣ? Look at our history. ꯀꯕꯣ ꯚꯦꯂꯤ ꯀꯔꯝꯅ ꯂꯧꯁꯤꯟꯈꯤ ꯌꯦꯡꯉꯣ꯫ ꯄꯨꯌꯥꯁꯤꯡꯗ ꯑꯩꯈꯣꯏꯒꯤ ꯏꯄꯥ ꯏꯄꯨꯁꯤꯡꯕꯨ, ꯑꯩ ꯁꯥꯔ ꯍꯀꯤꯝ ꯌꯥꯎꯔꯤ, ꯁꯥꯍꯤꯇ꯭ꯌ ꯑꯦꯀꯥꯗꯃꯤ ꯑꯩꯈꯣꯏ ꯑꯪꯀꯜ ꯌꯥꯎꯔꯤ, ꯑꯗꯒꯤ ꯑꯩꯈꯣꯏ ꯑꯪꯀꯜ ꯀꯂꯥꯝ ꯌꯥꯎꯔꯤ, ꯑꯩꯈꯣꯏ ꯑꯣꯖꯥ SM Sheikh ꯌꯥꯎꯔꯤ꯫ ꯑꯩꯈꯣꯏꯒꯤ ꯄꯨꯋꯥꯔꯤꯗ ꯑꯩꯈꯣꯏꯒꯤ ꯏꯄꯥ ꯏꯄꯨꯁꯤꯡ ꯑꯗꯨꯕꯨ ꯑꯊꯧꯕ, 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 ꯑꯊꯧꯕ ꯍꯥꯏꯗꯅ ꯃꯣꯏꯕꯨ ꯏꯀꯥꯏ ꯈꯨꯝꯅꯔꯤꯕꯗꯣ ꯄꯨꯌꯥꯁꯤꯡꯗ ꯀꯔꯤ ꯃꯔꯝꯒꯤꯅꯣ? ꯑꯩꯈꯣꯏꯅ ꯀꯕꯣ ꯚꯦꯂꯤ ꯑꯩꯈꯣꯏꯒꯤꯅꯦꯅ ꯂꯥꯎꯔꯤꯕ ꯀꯕꯣ ꯚꯦꯂꯤꯗꯨ ꯂꯧꯁꯤꯟꯕ ꯃꯇꯝꯗ ꯄꯥꯉꯜꯁꯤꯡꯅ ꯂꯧꯈꯤꯕ ꯊꯧꯗꯥꯡꯗꯨꯕꯨ ꯌꯦꯡꯉꯒ ꯃꯈꯣꯏꯁꯤꯡ ꯑꯗꯨꯕꯨ ꯑꯊꯧꯕ, ꯑꯊꯧꯕ, ꯑꯊꯧꯕ ꯍꯥꯏꯗꯅ ꯏꯀꯥꯏ ꯈꯨꯝꯅꯕ ꯅꯠꯇ꯭ꯔꯣ? ꯁꯤ ꯀꯅꯥꯒꯨꯝꯕ ꯑꯃꯒꯤ ꯁꯦꯝꯖꯅ ꯋꯥꯍꯩ, ꯉꯥꯏꯍꯥꯛꯇꯪꯒꯤ ꯐꯖꯅꯕ ꯉꯥꯡꯕ ꯅꯠꯇꯦ꯫ This is all recorded in the history of Manipur. ꯀꯔꯤꯒꯨꯝꯕ ꯅꯈꯣꯏꯅ ꯄꯨꯋꯥꯔꯤꯕꯨ ꯅꯩꯅꯅꯤꯡꯉꯕ, ꯑꯩꯗꯤ ꯄꯨꯋꯥꯔꯤꯗ ꯌꯥꯝ ꯊꯋꯥꯏ ꯌꯥꯎꯖꯕꯅꯤ꯫ ꯑꯗꯨꯅ ꯂꯥꯏꯅꯤꯡꯍꯟ ꯐꯨꯂꯣꯒꯤ ꯈꯨꯕꯝ ꯖꯥꯔꯤꯕꯣꯟꯗ ꯆꯠꯆꯩ, ꯇ꯭ꯔꯤꯄꯨꯔꯥꯗ ꯆꯠꯆꯩ, ꯕꯪꯒ꯭ꯂꯥꯗꯦꯁꯇ ꯆꯠꯆꯩ꯫ ꯃꯌꯥꯝꯁꯤꯗ ꯂꯩꯔꯤꯕ ꯄꯨꯌꯥꯒꯤ ꯔꯤꯂꯤꯛꯁ ꯃꯌꯥꯝ, ꯃꯦꯅꯨꯁꯀ꯭ꯔꯤꯞ ꯃꯌꯥꯝꯗꯣ ꯌꯦꯡꯖꯕ, ꯅꯩꯖꯕ ꯃꯤꯅꯤ꯫ Let us reason with ꯄꯨꯌꯥ, let us reason with ꯆꯩꯊꯥꯔꯣꯜ ꯀꯨꯝꯕꯥꯕ, ꯅꯤꯡꯊꯧꯔꯦꯜ ꯂꯝꯕꯨꯕ, ꯃꯅꯤꯄꯨꯔꯒꯤ ꯀ꯭ꯔꯣꯅꯤꯀꯜꯁ ꯃꯌꯥꯝ, ꯍꯤꯁꯇꯣꯔꯤꯀꯦꯜ ꯔꯤꯂꯤꯛꯁ ꯃꯌꯥꯝꯁꯤꯗ ꯑꯩꯈꯣꯏ ꯔꯤꯖꯟ ꯇꯧꯁꯦ꯫ ꯑꯩꯈꯣꯏ ꯄꯨꯋꯥꯔꯤ ꯅꯩꯅꯕ ꯇꯥꯔꯒꯗꯤ ꯁ꯭ꯋꯥꯏꯗ ꯑꯥꯏꯗꯦꯟꯇꯤꯇꯤꯒꯤ ꯀꯣꯏꯁꯟ ꯇꯧꯔꯤ, ꯏꯟꯗꯤꯖꯤꯅꯁ ꯅꯦꯇꯤꯚ ꯄꯤꯄꯜꯒꯤ ꯀꯣꯏꯁꯟ ꯇꯧꯔꯤ꯫ ꯑꯩ ꯑꯝꯇ ꯍꯥꯏꯖꯒꯦꯅꯦ, ꯃꯗꯨꯒꯤ ꯄꯥꯎꯈꯨꯝ ꯄꯤꯕꯒꯤ ꯇꯥꯡꯀꯛꯇꯨꯗꯤ ꯉꯁꯤ ꯂꯧꯖꯔꯣꯏꯒꯦ꯫ ꯑꯩ ꯑꯃꯨꯛꯇꯪ ꯍꯥꯏꯖꯒꯦ, ꯑꯣꯖꯥ ꯁꯅꯥꯖꯥꯎꯕ ꯅꯥꯎꯔꯤꯌꯥꯅ ꯏꯔꯝꯕ ꯃꯅꯤꯄꯨꯔ ꯄꯥꯁ ꯑꯦꯟ ꯄ꯭ꯔꯖꯦꯟꯠꯒꯤ ꯚꯣꯂꯨꯝ 4ꯗꯨꯗ ꯄꯥꯉꯜꯁꯤꯡꯒꯤ ꯄꯨꯋꯥꯔꯤꯗꯤ ꯃꯣꯏꯔꯥꯡ ꯀꯪꯂꯩꯔꯣꯜꯗꯒꯤ ꯍꯧꯋꯤꯅ꯫ ꯃꯣꯏꯔꯥꯡ ꯀꯪꯂꯩꯔꯣꯜꯗ ꯍꯨꯏꯔꯣꯏ ꯏꯁꯩ ꯁꯛꯈꯤꯕ ꯍꯨꯏꯔꯦꯝ, ꯉꯁꯤ ꯑꯩꯈꯣꯏ ꯄꯥꯉꯜꯁꯤꯡꯅ ꯈ꯭ꯋꯥꯏꯗꯒꯤ ꯂꯤꯕ ꯄꯥꯉꯜꯒꯤ ꯁꯥꯒꯩꯅꯤ ꯍꯥꯏꯔꯤꯕ, ꯉꯁꯤ ꯄꯥꯉꯜ ꯍꯨꯏꯔꯦꯝ ꯍꯥꯏꯗꯅ ꯂꯩꯔꯤꯕ ꯏꯃꯨꯡ ꯃꯌꯥꯝꯁꯦ, ꯃꯈꯣꯏꯁꯤ ꯏꯟꯗꯤꯖꯤꯅꯁꯅꯤ ꯅꯠꯇ꯭ꯔꯒ ꯅꯠꯇꯦ ꯍꯥꯏꯕꯁꯤꯗ ꯀꯔꯝꯕ ꯐꯤꯔꯦꯞꯅꯣ ꯂꯧꯕꯤꯒꯗꯧꯔꯤꯕꯁꯤ? ꯉꯁꯤ ꯕꯪꯒ꯭ꯂꯥꯗꯦꯁꯇ ꯈ꯭ꯋꯥꯏꯗꯒꯤ ꯆꯥꯎꯕ ꯑꯅꯤꯁꯨꯕ ꯁꯥꯒꯩ ꯑꯣꯏꯅ ꯂꯩꯔꯤꯕ ꯌꯨꯝꯈꯥꯝꯒꯤ ꯄꯥꯉꯜꯁꯤꯡ ꯑꯁꯤ ꯀꯔꯝꯕ ꯄꯥꯉꯜꯅꯤ ꯍꯥꯏꯗꯅ ꯑꯩꯈꯣꯏꯅ ꯂꯧꯕꯤꯒꯗꯧꯔꯤꯕꯅꯣ? ꯉꯁꯤꯒꯤ ꯄꯥꯉꯜꯁꯤꯡꯒꯤ ꯃꯔꯛꯇ ꯂꯩꯔꯤꯕ ꯃꯩꯇꯩꯒꯤ ꯌꯦꯛ ꯁꯂꯥꯏ ꯆꯟꯕ ꯅꯠꯇ꯭ꯔꯒ ꯆꯟꯗꯕ ꯍꯥꯏꯕꯒꯤ ꯋꯥꯊꯣꯛꯁꯤꯒꯤ ꯃꯅꯨꯡꯗ ꯂꯩꯔꯤꯕ ꯌꯨꯝꯈꯥꯏꯕꯝ ꯁꯥꯒꯩ, ꯃꯥꯏꯕꯝ ꯁꯥꯒꯩ, ꯑꯣꯏꯅꯥꯝ ꯁꯥꯒꯩ, ꯑꯌꯦꯛꯄꯝ ꯁꯥꯒꯩ, ꯍꯣꯖꯥꯏꯗ ꯇꯥꯔꯤꯕ ꯈꯨꯟ 90% ꯂꯥꯏꯔꯤꯛ ꯌꯦꯡꯕ ꯉꯥꯛꯇꯅꯤ꯫ I can count on and on. ꯉꯁꯤ ꯃꯇꯝ ꯅꯪꯍꯧꯔꯣꯏꯗꯕ ꯉꯥꯛꯇꯅꯤ꯫ ꯃꯈꯣꯏꯁꯤꯡ ꯑꯗꯨ ꯅꯪꯒꯤ ꯏꯟꯗꯤꯖꯤꯅꯁꯀꯤ ꯄꯦꯔꯥꯃꯤꯇꯔꯁꯤꯡ ꯑꯗꯨꯗ ꯀꯗꯥꯏꯋꯥꯏꯗꯅꯣꯕ ꯀꯟꯊꯣꯛꯄꯤꯔꯝꯃꯤꯁꯤ? ꯄꯥꯉꯜꯒꯤ ꯄꯨꯋꯥꯔꯤ ꯅꯩꯅꯁꯦ ꯍꯥꯏꯔꯒꯗꯤ, let us reason with ꯄꯨꯌꯥ, ꯂꯣꯏꯔꯦ, ꯏꯅꯐ꯫ ꯉꯁꯤ ꯄꯥꯉꯜꯁꯤꯡꯕꯨ ꯌꯦꯛꯅꯕ ꯁꯦꯝꯁꯦ ꯍꯥꯏꯕꯒꯤ ꯃꯤꯠꯌꯦꯡꯗ ꯄꯥꯉꯜꯗ ꯄꯣꯠ ꯂꯩꯕ ꯌꯥꯔꯣꯏ, ꯄꯥꯉꯜꯒ ꯁꯝꯅꯒꯅꯨ, ꯄꯥꯉꯜꯒ ꯆꯥꯔꯣꯡ ꯃꯔꯣꯡꯅꯕ ꯌꯥꯔꯣꯏ꯫ ꯅꯣ! ꯑꯗꯨꯒꯤ ꯕꯦꯁꯤꯁꯇꯨꯗ ꯑꯩꯈꯣꯏꯒꯤ ꯑꯄꯨꯟꯕꯒꯤ ꯁꯛꯇꯝ ꯁꯥꯒꯠꯄ ꯌꯥꯔꯣꯏ꯫ ꯑꯗꯨꯒ ꯅꯈꯣꯏꯒꯤ ꯑꯗꯨꯒꯤ ꯈꯣꯡꯊꯥꯡꯁꯤꯡ ꯑꯗꯣ ꯃꯩꯇꯩ ꯈꯨꯟꯅꯥꯏꯅ ꯌꯥꯗꯦ꯫ ꯑꯩꯈꯣꯏꯒꯤ defender of idea of ꯃꯅꯤꯄꯨꯔꯁꯤꯡꯅ reject ꯇꯧꯏ꯫ ꯑꯩꯈꯣꯏꯗ ꯅꯈꯣꯏꯒꯤ ꯄ꯭ꯔꯣꯚꯣꯀꯦꯁꯟꯁꯤꯡ ꯑꯗꯨꯗ ꯑꯩꯈꯣꯏꯅ ꯁꯛꯀꯝ ꯇꯧꯔꯣꯏ꯫ ꯅꯣꯏꯅ ꯃꯨꯛꯅꯁꯤ ꯈꯠꯅꯁꯤ ꯍꯥꯏꯔꯒ ꯑꯩꯈꯣꯏꯅ ꯏꯔꯝꯗꯝ ꯏꯔꯩꯄꯥꯛ ꯅꯨꯡꯁꯤꯕꯒꯤ ꯑꯩꯈꯣꯏꯅ ꯆꯦꯜꯂꯤꯕ ꯑꯩꯈꯣꯏꯒꯤ ꯏꯆꯦꯜ, ꯑꯩꯈꯣꯏꯅ ꯏꯔꯩꯄꯥꯛꯀꯤꯗꯃꯛꯇ ꯂꯦꯞꯄꯤꯕ ꯑꯩꯈꯣꯏꯒꯤ ꯐꯤꯔꯦꯞ ꯑꯩꯈꯣꯏꯅ ꯀꯩꯗꯧꯅꯨꯡꯗ ꯍꯟꯗꯣꯛꯑꯣꯏ꯫ ꯑꯩꯈꯣꯏꯅ ꯈꯨꯗꯨꯡ ꯏꯟꯒꯅꯤ꯫ ꯀꯅꯥꯒꯤ ꯈꯨꯗꯨꯡ ꯏꯟꯒꯅꯤ? ꯂꯝꯌꯥꯟꯕ ꯏꯔꯥꯕꯣꯠꯀꯤ ꯈꯨꯗꯨꯡ ꯏꯟꯒꯅꯤ, ꯅꯪꯒꯤ ꯈꯨꯗꯨꯡ ꯏꯜꯂꯣꯏ꯫ ꯑꯩꯈꯣꯏꯅ ꯑꯔꯥꯝꯕꯝ ꯁꯣꯃꯣꯔꯦꯟꯗ꯭ꯔꯣꯒꯤ, ꯑꯩꯈꯣꯏꯅ ꯍꯦꯔꯥꯆꯟꯗ꯭ꯔꯒꯤ, ꯑꯩꯈꯣꯏꯅ ꯏꯅꯤꯡꯊꯧ ꯈꯥꯒꯦꯝꯕꯒꯤ, ꯑꯩꯈꯣꯏꯅ ꯏꯅꯤꯡꯊꯧ ꯄꯥꯝꯍꯩꯕꯒꯤ, ꯑꯗꯨꯒ ꯑꯩꯈꯣꯏ ꯑꯣꯖꯥ ꯁꯅꯥꯖꯥꯎꯕꯅ ꯇꯥꯏꯝ ꯑꯦꯟ ꯑꯒꯦꯟ ꯀꯦꯀꯨꯄꯥꯠꯀꯤ ꯏꯔꯩꯄꯥꯛꯀꯤꯗꯃꯛꯇ ꯀꯠꯊꯣꯛꯈ꯭ꯔꯕ ꯑꯗꯨꯒꯨꯝꯕ ꯑꯊꯧꯕꯁꯤꯡꯒꯤ ꯏꯈꯦꯡꯇꯅ ꯆꯣꯠꯂꯕ ꯑꯁꯤꯒꯤ ꯂꯩꯍꯥꯎꯁꯤꯒꯤ ꯃꯊꯛꯇ ꯑꯣꯖꯥ ꯁꯅꯥꯖꯥꯎꯕꯅ ꯍꯟꯖꯤꯟ ꯍꯟꯖꯤꯟ ꯍꯥꯏꯔꯝꯃꯦ, ꯁꯤꯒꯤ ꯁꯦꯛꯇꯦꯔꯤꯌꯟ ꯑꯣꯏꯕ ꯑꯦꯂꯤꯃꯦꯟꯠꯁꯤꯡ ꯑꯁꯤ ꯂꯩꯕꯥꯛꯀꯤ ꯌꯦꯛꯅꯕꯅꯤ, ꯃꯅꯤꯄꯨꯔꯒꯤ ꯌꯦꯛꯅꯕꯅꯤ, ꯃꯅꯤꯄꯨꯔꯗ ꯂꯩꯔꯤꯕ ꯐꯨꯔꯨꯞ ꯈꯨꯗꯤꯡꯃꯛꯀꯤ ꯌꯦꯛꯅꯕꯅꯤ ꯍꯥꯏꯕꯁꯦ ꯑꯣꯖꯥ ꯁꯅꯥꯖꯥꯎꯕꯅ ꯍꯟꯖꯤꯟ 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 ꯍꯥꯏꯔꯝꯃꯦ꯫ ꯍꯧꯖꯤꯛ ꯑꯩꯈꯣꯏꯅ ꯇꯧꯒꯗꯕ ꯄꯣꯂꯤꯇꯤꯛꯁꯇꯤ ꯄꯣꯂꯤꯇꯤꯛꯁ ꯑꯣꯐ ꯀꯟꯐꯤꯗꯦꯟꯁ ꯕꯤꯜꯗꯤꯡꯅꯤ꯫ ꯃꯩꯇꯩꯅ ꯄꯥꯉꯜꯁꯤꯡꯕꯨ ꯊꯥꯖꯈꯤꯗ꯭ꯔꯕ꯭ꯔꯥ? ꯑꯩꯈꯣꯏꯒꯤ ꯀꯔꯤ ꯀꯔꯤ ꯑꯁꯣꯏꯕ ꯂꯩꯔꯦ ꯍꯥꯏꯗꯅ ꯃꯩꯇꯩꯁꯤꯡꯗ ꯑꯩꯈꯣꯏꯅ ꯍꯥꯏꯖꯕ, ꯍꯪꯕ꯫ ꯑꯩꯈꯣꯏꯒꯤ ꯑꯁꯣꯏꯕꯁꯤꯡꯗꯨꯗ ꯅꯣꯏꯅ ꯃꯤꯁꯑꯟꯗꯔꯁꯇꯦꯟ ꯇꯧꯕ ꯑꯣꯏꯔꯒꯗꯤ, ꯑꯗꯨꯗꯤ ꯁꯨꯃꯥꯏꯅ ꯇꯧꯕꯅꯤ ꯍꯥꯏꯗꯅ ꯃꯈꯣꯏꯗ ꯑꯟꯗꯔꯁꯇꯦꯟꯗꯤꯡ ꯇꯧꯃꯤꯟꯅꯕ꯫ ꯃꯩꯇꯩꯅꯁꯨ ꯄꯥꯉꯟꯗ, ꯅꯥꯒꯥꯗ, ꯀꯨꯀꯤꯗ, ꯑꯩꯈꯣꯏ ꯂꯩꯃꯤꯟꯅꯔꯤꯕ ꯃꯌꯥꯝꯁꯤꯗ ꯀꯔꯤ ꯀꯔꯤ ꯃꯤꯁꯑꯟꯗꯔꯁꯇꯦꯟꯗꯤꯡ ꯂꯩ ꯍꯥꯏꯗꯅ ꯑꯩꯈꯣꯏ ꯃꯁꯦꯟ ꯍꯪꯅꯕ꯫ ꯑꯩꯈꯣꯏꯒꯤ ꯑꯁꯣꯏꯕ ꯂꯩꯔꯝꯃꯒ ꯑꯁꯣꯏꯕꯁꯤꯡ ꯑꯗꯨ ꯑꯩꯈꯣꯏꯅ ꯁꯦꯝꯗꯣꯛꯅꯕ ꯍꯣꯠꯅꯕ, ꯃꯗꯨꯒꯤ ꯇꯥꯡꯀꯛ ꯑꯃꯅꯤ꯫ It is an era of confidence building. ꯑꯩꯈꯣꯏ ꯃꯁꯦꯟ ꯅꯨꯡꯁꯤꯅꯕ, ꯍꯤꯡꯃꯤꯟꯅꯕ, ꯑꯃꯒ ꯃꯇꯦꯡ ꯃꯇꯦꯡ ꯄꯥꯡꯅꯕꯒꯤ ꯇꯥꯡꯀꯛ ꯑꯃꯈꯛꯅꯤ꯫ ꯆꯍꯤ ꯆꯥ ꯀꯌꯥ ꯍꯤꯡꯃꯤꯟꯅꯗꯨꯅ ꯂꯥꯛꯑꯕ, ꯍꯤꯡꯃꯤꯟꯅꯗꯕꯁꯨ ꯌꯥꯔꯔꯣꯏꯗꯕ, ꯑꯗꯨꯒ ꯍꯤꯡꯕꯒꯤ ꯃꯇꯝꯁꯨ ꯑꯗꯨꯛꯀꯤ ꯃꯇꯤꯛ ꯇꯦꯟꯈ꯭ꯔꯕ, ꯁꯤꯒꯤ ꯃꯇꯝꯁꯤꯗ ꯑꯩꯈꯣꯏ ꯃꯁꯦꯟ ꯌꯦꯡꯊꯤꯅꯒꯗꯧꯔꯤꯕꯒꯤ ꯃꯔꯝ ꯀꯔꯤꯒꯤꯅꯣ? ꯄꯥꯉꯜ ꯑꯃꯗꯤ ꯃꯩꯇꯩ ꯌꯦꯡꯊꯤꯅꯕ ꯃꯇꯝꯗ, ꯅꯥꯒꯥ, ꯀꯨꯀꯤ, ꯄꯥꯉꯜ ꯑꯩꯈꯣꯏ ꯍꯤꯡꯃꯤꯟꯅꯔꯤꯕ ꯃꯌꯥꯝꯁꯦ ꯌꯦꯡꯊꯤꯅꯕ ꯃꯇꯝꯗ ꯑꯣꯏꯔꯛꯀꯗꯧꯕ ꯐꯤꯕꯝꯁꯦ ꯀꯔꯤꯅꯣ? ꯌꯦꯡꯕꯤꯌꯨ꯫ ꯉꯁꯤ ꯍꯤꯡꯉꯤꯕ ꯅꯍꯥ ꯑꯩꯈꯣꯏ, ꯑꯩꯈꯣꯏꯒꯤ ꯇꯨꯡꯗ ꯂꯥꯛꯏꯕ ꯅꯍꯥ ꯃꯌꯥꯝ, ꯑꯗꯨꯒ ꯇꯨꯡꯗ ꯄꯣꯛꯂꯛꯀꯗꯧꯔꯤꯕ ꯐ꯭ꯌꯨꯆꯔ ꯖꯦꯅꯦꯔꯦꯁꯟꯁꯤꯡꯒꯤꯗꯃꯛꯇ ꯑꯩꯈꯣꯏꯅ ꯊꯝꯕꯤꯔꯝꯒꯗꯧꯔꯤꯕ ꯈꯨꯗꯣꯜꯁꯤ ꯀꯔꯤꯅꯣ? ꯃꯃꯥ ꯃꯄꯥ ꯑꯣꯏꯕ ꯅꯈꯣꯏꯅ, ꯃꯤꯑꯣꯏ ꯃꯤꯇꯝ ꯆꯨꯝꯃꯕ, ꯃꯄꯨꯡ ꯐꯥꯔꯕ ꯑꯩꯈꯣꯏꯅ ꯀꯔꯝꯕ ꯈꯨꯗꯣꯜꯅꯣꯕ ꯑꯩꯈꯣꯏꯒꯤ ꯇꯨꯡꯒꯤ ꯃꯤꯔꯣꯜꯁꯤꯡꯒꯤꯗꯃꯛꯇ ꯊꯝꯕꯤꯔꯝꯒꯗꯧꯔꯤꯕꯁꯦ? ꯍꯤꯡꯃꯤꯟꯅꯔꯤꯕ ꯐꯨꯔꯨꯞ ꯆꯥ ꯃꯌꯥꯝꯁꯤꯡ ꯑꯁꯦ ꯌꯦꯛꯅꯕ ꯑꯣꯟꯊꯣꯛꯑꯀꯥꯟꯗ, ꯌꯦꯛꯅꯕꯅ ꯂꯥꯡꯒꯣꯏ ꯆꯜꯂꯕ ꯂꯥꯟꯕꯨꯡ ꯑꯃꯒꯤ ꯃꯌꯥꯏꯗ ꯂꯩꯕ, ꯂꯝꯃꯨꯛꯅꯔꯕ, ꯃꯄꯥꯡꯒꯜ ꯊꯣꯛꯇ꯭ꯔꯕ ꯂꯥꯟꯃꯤ ꯑꯃ ꯑꯣꯏꯅ ꯑꯩꯈꯣꯏꯒꯤ ꯐ꯭ꯌꯨꯆꯔꯗ ꯂꯥꯛꯀꯗꯧꯔꯤꯕ ꯖꯦꯅꯦꯔꯦꯁꯟ ꯃꯌꯥꯝꯁꯦ ꯅꯈꯣꯏꯅ ꯊꯝꯕꯤꯒꯗꯧꯔꯤꯕ꯭ꯔꯥ? ꯅꯠꯇ꯭ꯔꯒꯅ ꯍꯦꯟꯅ ꯅꯨꯡꯁꯤꯅꯕ, ꯍꯦꯟꯅ ꯅꯨꯡꯁꯤ ꯆꯥꯟꯅꯕ, ꯑꯃꯒ ꯑꯃꯒ ꯌꯦꯡꯊꯤꯅꯕ, ꯊꯥꯖꯅꯗꯕ ꯄꯨꯝꯅꯃꯛ ꯂꯧꯊꯣꯛꯈ꯭ꯔꯀꯥꯟꯗ ꯃꯥꯟꯅꯕ ꯈꯨꯟꯅꯥꯏꯗ ꯂꯤꯡꯕ, ꯂꯤꯕꯔꯇꯤ, ꯏꯀ꯭ꯋꯦꯂꯤꯇꯤ, ꯖꯁꯇꯤꯁꯇ ꯌꯨꯝꯐꯝ ꯑꯣꯏꯕ ꯑꯗꯨꯒꯨꯝꯕ ꯑꯄꯨꯟꯕ ꯃꯅꯤꯄꯨꯔ ꯑꯃꯈꯛ ꯅꯍꯥꯛꯅ ꯈꯨꯗꯣꯜ ꯇꯝꯕꯤꯔꯝꯒꯗꯧꯔꯤꯕ꯭ꯔꯥ ꯍꯥꯏꯕꯁꯤꯅꯤ ꯑꯩꯈꯣꯏꯅ ꯅꯈꯣꯏꯗ ꯍꯪꯖꯅꯤꯡꯉꯤꯕ ꯋꯥꯐꯝꯁꯦ꯫ ꯑꯗꯨꯒ ꯑꯩꯒꯤ ꯅꯨꯡꯁꯤꯖꯔꯕ ꯄꯥꯉꯜ ꯏꯄꯥ ꯏꯆꯥ ꯏꯆꯤꯜ ꯏꯅꯥꯎ ꯃꯌꯥꯝꯗ ꯑꯩꯅ ꯊꯝꯖꯅꯤꯡꯕꯁꯦ, ꯌꯦꯡꯉꯨ, ꯁꯣꯁꯤꯌꯦꯜ ꯃꯦꯗꯤꯌꯥꯗ ꯊꯣꯛꯂꯛꯏꯕ ꯍꯧꯖꯤꯛ ꯑꯗꯨꯛꯀꯤ ꯃꯇꯤꯛ ꯗꯤꯖꯦꯅꯔꯦꯠ ꯇꯧꯔꯕ ꯋꯥꯍꯩ ꯋꯥꯇꯥ ꯃꯌꯥꯝ ꯑꯃ ꯑꯩꯈꯣꯏ ꯀꯥꯡꯂꯨꯞꯇꯒꯤ ꯁꯤꯖꯤꯟꯅꯕ ꯌꯥꯎꯔꯤꯕꯁꯦ, ꯃꯁꯤ ꯇꯣꯛꯄꯤꯌꯨ꯫ ꯑꯗꯨꯒ ꯑꯩꯒꯤ ꯂꯥꯏꯅꯤꯡꯁꯤꯕꯨ ꯀꯅꯥꯒꯨꯝꯕ ꯑꯃꯅ ꯔꯦꯁꯄꯦꯛ ꯇꯧꯍꯟꯅꯤꯡꯕ ꯇꯥꯔꯒꯗꯤ ꯃꯤꯒꯤ ꯂꯥꯏꯅꯤꯡꯕꯨ ꯆꯩꯕꯤꯒꯅꯨ꯫ ꯑꯩꯒꯤ ꯏꯆꯦꯜ ꯏꯆꯦꯕꯨ ꯀꯅꯥꯒꯨꯝꯕ ꯃꯤꯅ ꯔꯦꯁꯄꯦꯛ ꯇꯧꯍꯟꯅꯤꯡꯕ ꯇꯥꯔꯒꯗꯤ ꯑꯩꯅ ꯃꯤꯒꯤ ꯃꯆꯟ ꯃꯆꯦꯗ ꯆꯩꯔꯣꯏꯁꯤ꯫ ꯑꯗꯒꯤ ꯑꯩꯅ ꯃꯤꯒꯤ ꯊꯃꯣꯏ ꯅꯨꯡꯉꯥꯏꯔꯣꯏꯗꯕ, ꯃꯤꯅ ꯊꯃꯣꯏꯗ ꯁꯣꯛꯀꯗꯧꯕ, ꯃꯤꯒꯤ ꯏꯀꯥꯏ ꯈꯨꯝꯅꯕꯒ ꯃꯔꯤ ꯂꯩꯅꯕ ꯋꯥꯐꯝꯁꯤꯡꯗ ꯑꯩꯈꯣꯏꯅ ꯈꯨꯠ ꯊꯤꯡꯖꯤꯟꯕ ꯈꯛ ꯇꯧꯔꯣꯏꯗꯕꯅꯤ꯫ ꯑꯗꯨꯒ ꯑꯩꯈꯣꯏꯒꯤ ꯐꯤꯔꯦꯞꯇꯤ ꯃꯇꯝ ꯆꯨꯞꯄꯗ ꯑꯩꯒꯤ ꯏꯔꯩꯄꯥꯛꯀꯤ ꯑꯣꯏꯕ ꯑꯥꯏꯗꯤꯌꯥ ꯑꯣꯐ ꯃꯅꯤꯄꯨꯔ ꯍꯥꯏꯕꯁꯤꯗꯒꯤ ꯀꯨꯝꯊꯔꯒ ꯑꯩꯅ ꯑꯩꯒꯤ ꯀꯝꯃꯨꯅꯤꯇꯤ ꯈꯛ ꯔꯤꯄ꯭ꯔꯖꯦꯟ ꯇꯧꯔꯒ ꯋꯥ ꯉꯥꯡꯕꯒꯤ ꯆꯠꯅꯕꯤ ꯑꯩꯈꯣꯏ ꯊꯥꯗꯣꯛꯁꯤ꯫ ꯑꯩꯈꯣꯏꯒꯤ ꯃꯔꯨꯞ ꯀꯅꯥꯅꯣ ꯑꯃꯗꯤ ꯑꯩꯈꯣꯏꯒꯤ ꯌꯦꯛꯅꯕ ꯀꯅꯥꯅꯣ ꯈꯪꯁꯤ꯫ ꯑꯩꯈꯣꯏꯒꯤ ꯃꯔꯨꯞ ꯑꯃꯁꯨꯡ ꯑꯩꯈꯣꯏꯒꯤ ꯏꯆꯤꯜ ꯏꯅꯥꯎꯗꯤ ꯑꯣꯏꯅꯤꯡꯕ ꯐꯨꯔꯨꯞꯇꯒꯤ ꯑꯣꯏꯁꯅꯨ, they may belong to any community in Manipur, ꯃꯅꯤꯄꯨꯔꯒꯤ ꯑꯄꯨꯟꯕꯒꯤ ꯁꯛꯇꯝꯒꯤꯗꯃꯛꯇ ꯂꯦꯞꯄꯤꯕ, ꯃꯅꯤꯄꯨꯔꯒꯤ ꯏꯟꯇꯔꯦꯁꯀꯤꯗꯃꯛꯇ ꯂꯦꯞꯄꯤꯕ ꯑꯗꯨꯒꯨꯝꯕ ꯃꯤꯑꯣꯏꯁꯤꯡ ꯑꯗꯣ ꯃꯅꯤꯄꯨꯔ ꯀꯟꯅꯕꯒꯤꯗꯃꯛꯇ ꯊꯣꯛꯂꯛꯏꯕ ꯈꯨꯗꯤꯡꯃꯛꯇꯣ ꯑꯩꯈꯣꯏꯒꯤ ꯃꯔꯨꯞꯅꯤ, ꯑꯩꯈꯣꯏꯒꯤ ꯏꯆꯤꯜ ꯏꯅꯥꯎꯅꯤ꯫ ꯑꯗꯨꯒ ꯑꯣꯏꯅꯤꯡꯕ ꯐꯨꯔꯨꯞꯇꯒꯤ ꯑꯣꯏꯁꯅꯨ, ꯃꯅꯤꯄꯨꯔꯕꯨ ꯊꯨꯒꯥꯏꯅꯕ ꯍꯣꯠꯅꯔꯤꯕ, ꯃꯅꯤꯄꯨꯔꯕꯨ ꯃꯆꯦꯠ ꯇꯥꯅꯕ ꯍꯣꯠꯅꯔꯤꯕ ꯃꯤꯁꯤꯡ ꯑꯗꯣ ꯑꯩꯈꯣꯏ ꯌꯦꯛꯅꯕꯅꯤ꯫ ꯃꯁꯤꯒ ꯂꯣꯏꯅꯅ ꯃꯈꯥ ꯇꯥꯔꯛꯄ ꯑꯩꯈꯣꯏ ꯉꯁꯤꯒꯤ ꯄꯦꯅꯦꯜꯁ ꯃꯌꯥꯝꯅ ꯊꯝꯕꯤꯒꯗꯧꯔꯤꯕ ꯋꯥꯐꯝꯁꯤꯗ ꯃꯥꯏ ꯑꯣꯟꯁꯤꯟꯃꯤꯟꯅꯅꯕ ꯇꯥꯡꯀꯛꯇꯣ ꯑꯩ ꯂꯧꯖꯒꯦ꯫ ꯑꯩꯒꯤ ꯋꯥꯍꯩ ꯋꯥꯇꯥꯗ ꯁꯣꯏꯈꯤꯕ ꯍꯦꯟꯖꯟꯈꯤꯕ ꯃꯌꯥꯝꯗꯣ ꯃꯌꯥꯝꯅ ꯉꯥꯛꯄꯤꯒꯅꯤ꯫ ꯑꯗꯨꯒ ꯑꯄꯨꯟꯕ ꯃꯅꯤꯄꯨꯔꯒꯤ ꯑꯣꯏꯕ ꯑꯩꯈꯣꯏꯒꯤ ꯐꯤꯔꯦꯞ ꯀꯩꯗꯧꯅꯨꯡꯗ ꯑꯩꯈꯣꯏ ꯃꯅꯤꯡ ꯍꯜꯂꯣꯏꯁꯤ꯫ ꯑꯄꯨꯟꯕ ꯃꯅꯤꯄꯨꯔꯒꯤꯗꯃꯛꯇ ꯑꯩꯒꯤ ꯏꯄꯥ ꯏꯄꯨꯁꯤꯡꯅ ꯀꯠꯊꯣꯛꯑꯝꯕ, ꯃꯈꯣꯏꯅ ꯂꯧꯔꯝꯕ ꯊꯧꯗꯥꯡꯗꯨ ꯅꯤꯡꯁꯤꯡꯗꯨꯅ ꯃꯆꯥ ꯑꯣꯏꯕ ꯑꯩꯈꯣꯏꯅ ꯉꯁꯤꯁꯨ ꯏꯔꯩꯄꯥꯛꯀꯤꯗꯃꯛꯇ ꯈꯣꯡꯐꯝ ꯍꯟꯗꯅ ꯂꯦꯞꯄ, ꯑꯔꯨꯕ ꯇꯥꯡꯀꯛ ꯈꯨꯗꯤꯡꯃꯛꯇ ꯏꯔꯩꯄꯥꯛꯀꯤꯗꯃꯛꯇ ꯊꯋꯥꯏ ꯀꯠꯅꯕ, ꯏꯔꯩꯄꯥꯛꯀꯤꯗꯃꯛꯇ ꯍꯤꯡꯅꯕ ꯃꯗꯨꯒꯤ ꯐꯤꯔꯦꯞ ꯃꯇꯝ ꯆꯨꯞꯄꯗ ꯂꯧꯅꯕ ꯍꯣꯠꯅꯁꯤ꯫ ꯑꯗꯨꯒ ꯑꯩꯈꯣꯏꯒꯤ ꯔꯤ-ꯏꯃꯥꯖꯤꯅꯤꯡ ꯃꯅꯤꯄꯨꯔ ꯍꯥꯏꯕꯁꯤꯗ ꯉꯁꯤ ꯑꯩꯈꯣꯏ ꯃꯅꯤꯄꯨꯔꯤꯅꯤ ꯍꯥꯏꯗꯅ ꯃꯅꯤꯄꯨꯔꯗ ꯂꯩꯔꯤꯕ ꯑꯩꯈꯣꯏꯒꯤ ꯃꯅꯤꯄꯨꯔꯤ ꯃꯤꯌꯥꯝ ꯈꯛꯇꯕꯨ ꯑꯩꯈꯣꯏ ꯃꯅꯤꯄꯨꯔꯤꯅꯤ ꯍꯥꯏꯗꯅ ꯂꯧꯕ ꯌꯥꯔꯣꯏ꯫ ꯉꯁꯤ ꯑꯩꯈꯣꯏꯒꯤ ꯂꯩꯔꯤꯕ ꯂꯝꯁꯤ ꯈꯛꯇ ꯑꯩꯈꯣꯏꯒꯤ ꯃꯅꯤꯄꯨꯔꯅꯤ ꯍꯥꯏꯗꯅ ꯑꯩꯈꯣꯏꯅ ꯂꯧꯕ ꯌꯥꯔꯣꯏ꯫ ꯃꯅꯤꯄꯨꯔꯒꯤ ꯃꯄꯥꯟꯗ, ꯇ꯭ꯔꯤꯄꯨꯔꯥꯗ, ꯑꯁꯥꯝꯗ, ꯕꯪꯒ꯭ꯂꯥꯗꯦꯁꯇ, ꯃ꯭ꯌꯥꯟꯃꯥꯔꯗ, ꯃꯥꯂꯦꯝꯒꯤ ꯇꯣꯉꯥꯟ ꯇꯣꯉꯥꯟꯕ ꯃꯐꯝꯁꯤꯡꯗ ꯆꯣꯏꯅ ꯇꯥꯈ꯭ꯔꯕ ꯑꯩꯈꯣꯏꯒꯤ ꯏꯄꯥ ꯏꯄꯨ ꯏꯆꯤꯜ ꯏꯅꯥꯎ ꯃꯌꯥꯝ, ꯃꯩꯇꯩꯁꯤꯡ, ꯄꯥꯉꯜꯁꯤꯡ, ꯂꯣꯏꯅꯅ ꯀꯕꯨꯏꯁꯤꯡ ꯃꯌꯥꯝꯁꯤꯡ ꯑꯁꯤꯕꯨꯁꯨ ꯑꯩꯈꯣꯏꯅ ꯃꯅꯤꯄꯨꯔꯤꯅꯤ ꯍꯥꯏꯗꯅ ꯈꯟꯕ ꯇꯝꯕ ꯑꯃ ꯆꯪꯉꯤ꯫ ꯃꯁꯤꯒꯤ ꯃꯊꯛꯇ ꯑꯩꯈꯣꯏꯒꯤ ꯄꯨꯋꯥꯔꯤꯒꯤ ꯇꯥꯡꯀꯛꯇ ꯑꯩꯈꯣꯏꯒꯤ ꯑꯣꯏꯔꯒ ꯂꯩꯈ꯭ꯔꯕ, ꯃꯥꯡꯈ꯭ꯔꯦ ꯍꯥꯏꯗꯅ ꯄꯥꯅꯔꯤꯕ ꯕꯔꯥꯛ ꯚꯦꯂꯤꯗ ꯂꯩꯔꯤꯕ ꯑꯩꯈꯣꯏꯒꯤ ꯂꯝꯒꯤ ꯁꯔꯨꯛ, ꯑꯗꯒꯤ then ꯀꯕꯣ ꯚꯦꯂꯤꯗ ꯂꯩꯔꯤꯕ ꯑꯩꯈꯣꯏꯒꯤ ꯂꯝꯒꯤ ꯁꯔꯨꯛ, ꯁꯤꯁꯨ ꯑꯩꯈꯣꯏꯒꯤ ꯀꯂꯦꯛꯇꯤꯚ ꯏꯃꯥꯖꯤꯅꯦꯁꯟ ꯑꯣꯐ ꯃꯅꯤꯄꯨꯔꯗ ꯑꯩꯈꯣꯏ ꯌꯥꯎꯃꯤꯟꯅꯕ ꯆꯪꯉꯤ꯫ ꯅꯧꯍꯧꯅꯅ ꯄꯩꯁꯥꯁꯨ ꯇꯤꯡꯗꯕ, ꯋꯥꯁꯨ ꯋꯥꯗꯕ, ꯑꯩꯈꯣꯏ ꯑꯥꯏꯗꯤꯌꯥ ꯑꯣꯐ ꯃꯅꯤꯄꯨꯔ ꯍꯥꯏꯁꯦ ꯅꯧꯍꯧꯅꯅ ꯔꯤꯏꯃꯥꯖꯤꯟ ꯇꯧꯕ, ꯃꯁꯤꯗ ꯌꯥꯎꯔꯤꯕ ꯀꯝꯄꯣꯅꯦꯟꯠꯁꯤꯡꯁꯤ ꯀꯔꯤ ꯀꯔꯤꯅꯣ ꯑꯩꯈꯣꯏ ꯍꯥꯏꯗꯅ ꯌꯦꯡꯃꯤꯟꯅꯕꯒꯤ ꯇꯥꯡꯀꯛꯁꯦ, ꯃꯁꯤꯗ ꯑꯩꯈꯣꯏ ꯈꯣꯡꯐꯝ ꯍꯜꯂꯣꯏꯁꯤ꯫ ꯏꯔꯩꯄꯥꯛꯀꯤꯗꯃꯛꯇ ꯃꯇꯝ ꯆꯨꯞꯄꯗ ꯂꯦꯞꯃꯤꯟꯅꯁꯤ꯫ Glory to idea of Manipur.